ꯃꯌꯥꯝꯕꯨ ꯑꯍꯥꯟꯕꯃꯛꯇꯗ ꯀꯪꯂꯩ ꯂꯩꯄꯨꯡ ꯋꯥꯔꯤ ꯆꯦꯅꯦꯜꯒꯤ ꯃꯥꯏꯀꯩꯗꯒꯤ ꯕꯤꯁꯣ ꯈ꯭ꯋꯥꯏꯔꯥꯛꯄꯝꯅ ꯇꯔꯥꯝꯅ ꯑꯣꯛꯆꯔꯤ꯫ ꯆꯦꯅꯦꯜ ꯑꯁꯤꯅ ꯉꯁꯤꯁꯨ ꯇꯥꯕꯗ ꯑꯀꯤ ꯇꯨꯖꯨꯡꯕ ꯐꯥꯎꯔꯕ ꯁꯕꯁꯀ꯭ꯔꯥꯏꯕꯔꯁꯤꯡꯅ ꯊꯥꯕꯤꯔꯛꯄ ꯋꯥꯔꯤ ꯑꯃ ꯃꯌꯥꯝꯗ ꯈꯨꯗꯣꯜ ꯇꯝꯖꯒꯦ ꯍꯥꯏꯗꯨꯅ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯅꯨꯡꯁꯤꯕꯤꯗꯨꯅ ꯉꯥꯛꯄꯤꯌꯨ ꯍꯥꯏꯗꯨꯅ ꯍꯥꯏꯖꯔꯤ꯫ ꯑꯗꯨꯒ ꯑꯃꯅ ꯆꯦꯅꯦꯜ ꯑꯁꯤꯕꯨ ꯃꯄꯨꯡ ꯐꯥꯍꯟꯕ ꯃꯇꯝꯗ ꯁꯔꯨꯛ ꯌꯥꯕꯤꯕ ꯑꯣꯏꯅ ꯑꯗꯣꯝ ꯑꯗꯣꯝꯅ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯁꯕꯁꯀ꯭ꯔꯥꯏꯕ ꯇꯧꯕ ꯃꯇꯝꯗ ꯕꯦꯜ ꯑꯥꯏꯀꯣꯟꯗꯨꯁꯨ ꯑꯣꯟ ꯇꯧꯕꯤꯔꯝꯃꯨ꯫ ꯃꯊꯪꯒꯤ ꯋꯥꯔꯤ ꯊꯥꯒꯠꯂꯛꯄ ꯃꯇꯝꯗ ꯑꯗꯣꯝ ꯑꯗꯣꯝꯒꯤ ꯐꯣꯟꯗ ꯐꯪꯅꯕꯒꯤꯗꯃꯛꯇ꯫ ꯑꯗꯨꯗꯤ ꯋꯥꯔꯤꯁꯤ ꯍꯧꯅꯕ ꯇꯧꯖꯔꯒꯦ꯫ ꯊꯧꯗꯣꯛ ꯑꯁꯤ ꯉꯁꯤꯗꯒꯤꯅ ꯆꯍꯤ ꯈꯔꯃꯨꯛꯀꯤ ꯃꯃꯥꯡꯒꯤ ꯋꯥꯔꯤ ꯑꯃꯈꯛꯅꯤ꯫ ꯃꯇꯝ ꯑꯗꯨ ꯑꯩꯁꯨ ꯕꯦꯡꯛꯀꯤ ꯊꯕꯛ ꯇꯧꯔꯤ꯫ ꯅꯨꯃꯤꯠ ꯑꯗꯣ ꯅꯤꯡꯊꯝꯊꯥꯒꯤ ꯅꯨꯃꯤꯠꯅꯒ ꯑꯣꯏꯁꯤꯜꯂꯤ꯫ ꯑꯩꯁꯦ ꯈꯔ ꯊꯦꯡꯅ ꯍꯜꯂꯛꯂꯦ꯫ ꯑꯩꯁꯦ ꯒꯥꯔꯤ ꯃꯆꯥꯗ ꯍꯜꯂꯛꯄꯅꯤ꯫ ꯏꯁꯥꯁꯦ ꯋꯥꯁꯨ ꯋꯥꯔꯦ꯫ ꯑꯁ, ꯅꯤꯡꯊꯝꯊꯥꯒꯤ ꯃꯇꯝꯅꯒ ꯑꯣꯏꯁꯤꯜꯂꯤ꯫ ꯄꯨꯝꯃꯝ ꯍꯦꯛꯇ ꯃꯝꯁꯤꯜꯂꯛꯑꯦꯗ꯫ ꯂꯩꯆꯤꯜ ꯃꯌꯥꯝꯁꯤꯡ ꯑꯁꯤꯅꯒ ꯃꯔꯝ ꯑꯣꯏꯗꯨꯅ ꯄꯨꯝꯃꯝ ꯍꯦꯛꯇ ꯃꯝꯁꯤꯜꯂꯤ꯫ ꯒꯥꯔꯤ ꯑꯆꯧꯕꯁꯤꯡ ꯑꯁꯤꯁꯨ ꯑꯃꯠꯇ ꯍꯦꯛ ꯂꯥꯛꯇꯦ꯫ ꯑꯩ ꯏꯊꯟꯇ ꯈꯛꯇ ꯍꯦꯛ ꯂꯥꯛꯏ꯫ ꯑꯣ, ꯑꯣ, ꯃꯃꯥꯡ ꯊꯪꯕ ꯁꯔꯨꯛ ꯑꯁꯤꯗ ꯒꯥꯔꯤ ꯃꯆꯥ ꯑꯃꯗꯤ ꯂꯥꯛꯂꯤ ꯍꯥꯏꯗꯅ ꯑꯩꯁꯤ ꯏꯁꯥ ꯏꯊꯟꯇ ꯃꯨꯔꯨꯝ ꯃꯨꯔꯨꯝ ꯁꯣꯜꯂꯤ꯫ ꯏꯊꯟꯇ ꯃꯨꯔꯨꯝ ꯃꯨꯔꯨꯝ ꯁꯣꯜꯂꯕ ꯀꯥꯟ ꯑꯩꯁꯤ ꯂꯩꯀꯥꯏꯒꯤ ꯃꯪꯐꯝ ꯑꯗꯣ, ꯃꯗꯨꯒꯤ ꯃꯅꯥꯛꯇ ꯑꯩꯁꯤ ꯂꯥꯛꯂꯤ꯫ ꯂꯩꯀꯥꯏꯒꯤ ꯃꯪꯐꯝ ꯑꯁꯤ ꯂꯥꯟꯗꯨꯅ ꯂꯥꯛꯄꯅꯤ꯫ ꯂꯩꯀꯥꯏꯒꯤ ꯃꯪꯐꯝ ꯂꯩꯔꯤꯕ ꯖꯒꯥ ꯑꯁꯤ ꯁꯤꯗꯒꯤ ꯑꯩꯈꯣꯏ ꯐꯥꯎꯕ ꯄꯨꯡꯂꯥꯞ ꯂꯥꯞꯄ ꯑꯣꯏꯗꯦ꯫ ꯂꯩꯀꯥꯏꯒꯤ ꯃꯪꯐꯝ ꯂꯩꯔꯤꯕ ꯖꯒꯥꯗꯨꯗ ꯑꯩꯁꯤ ꯒꯥꯔꯤ ꯃꯆꯥꯗꯨ ꯂꯥꯟꯊꯣꯛꯇꯨꯅ ꯂꯥꯛꯄ ꯃꯇꯝ ꯑꯗꯨꯗ ꯀꯅꯥꯒꯨꯝꯕ ꯃꯤꯑꯣꯏ ꯑꯅꯤꯈꯛ ꯂꯦꯞꯄꯒ ꯂꯩꯍꯧꯔꯤꯕꯗꯣ ꯑꯩꯁꯨ ꯃꯃꯤ ꯁꯥꯃꯤ ꯑꯣꯏꯅ ꯅꯥꯛꯆꯦꯞ ꯑꯣꯏꯔꯞꯅ ꯎꯔꯛꯂꯦ꯫ ꯃꯇꯧ ꯑꯗꯨꯗ ꯑꯩꯁꯦ ꯐꯠ ꯂꯩꯊꯣꯛꯇꯨꯅ ꯌꯦꯡꯂꯨꯕꯗꯁꯨ ꯀꯅꯥꯒꯨꯝꯕ ꯑꯃꯠꯇ ꯂꯩꯔꯝꯗꯦ꯫ ꯑꯦ, ꯍꯧꯖꯤꯛ ꯋꯥꯏꯗ ꯅꯠꯇ꯭ꯔꯥ ꯃꯪꯐꯝ ꯑꯁꯤꯒꯤ ꯅꯥꯀꯜ ꯊꯪꯕ ꯁꯔꯨꯛꯇ ꯀꯅꯥꯒꯨꯝꯕ ꯑꯃ ꯂꯦꯞꯄꯒ ꯃꯈꯣꯏ ꯑꯅꯤꯈꯛ ꯂꯩꯍꯧꯕꯗꯣ? ꯑꯩ ꯒꯥꯔꯤꯁꯦ ꯈꯔ ꯌꯥꯡꯅ ꯊꯧꯔꯒꯦꯗ꯫ ꯍꯥꯏꯒꯨꯝꯗꯅ ꯑꯩꯁꯤ ꯒꯥꯔꯤ ꯑꯗꯣ ꯈꯔ ꯌꯥꯡꯅ ꯊꯧꯔꯛꯂꯤ꯫ ꯃꯪꯐꯝ ꯑꯗꯨꯒꯤ ꯊꯥꯜꯂꯤꯕ ꯁ꯭ꯇ꯭ꯔꯤꯠ ꯂꯦꯝ ꯑꯗꯨꯁꯨ ꯃꯩ ꯑꯗꯨ ꯀꯌꯥ ꯉꯥꯟꯕ ꯑꯣꯏꯗꯦ꯫ ꯌꯨꯝꯗ ꯌꯧꯔꯕ ꯀꯥꯟꯗ ꯑꯩꯁꯦ ꯏꯁꯥ ꯏꯔꯨꯁꯤꯡ ꯑꯗꯨ ꯆꯥꯝꯊꯣꯛꯂꯦ꯫ ꯑꯩꯒꯤ ꯅꯨꯄꯤꯗꯨꯁꯨ ꯃꯍꯥꯛꯁꯨ ꯆꯥꯛ ꯑꯗꯨ ꯂꯣꯏꯔꯦ, ꯆꯥꯅꯕ ꯇꯧꯔꯁꯤꯔꯥ ꯍꯥꯏꯗꯨꯅ ꯍꯥꯏꯔꯛꯂꯝꯃꯤ꯫ ꯑꯩꯁꯨ ꯍꯣꯏ ꯆꯥꯔꯁꯤ ꯍꯥꯏꯗꯅ ꯆꯥꯛ ꯑꯗꯨ ꯏꯁꯥꯁꯤ ꯋꯥꯈꯤꯕꯒ ꯀꯔꯤꯒ ꯄꯔꯞ ꯄꯔꯞ ꯆꯥꯛ ꯑꯗꯨ ꯆꯥꯊꯣꯛꯂꯦ꯫ ꯆꯥꯛ ꯑꯗꯨ ꯆꯥꯁꯤꯟꯕ ꯂꯣꯏꯔꯕ ꯃꯇꯨꯡꯗ ꯑꯩꯁꯤ ꯐꯃꯨꯡꯗ ꯉꯥꯏꯍꯥꯛꯇꯪ ꯑꯣꯏꯔꯕꯁꯨ ꯍꯤꯞꯀꯦ ꯍꯥꯏꯗꯅ ꯐꯃꯨꯡ ꯇꯝꯅ ꯆꯪꯂꯝꯃꯤ꯫ ꯃꯇꯝ ꯑꯗꯨꯗ ꯑꯩꯒꯤ ꯂꯩꯀꯥꯏꯒꯤ ꯏꯃꯥꯟꯅꯕ ꯑꯃ ꯂꯩ, ꯑꯆꯧꯕ ꯀꯧꯏ꯫ ꯏꯃꯥꯟꯅꯕ ꯑꯆꯧꯕꯁꯤꯅ ꯐꯣꯟ ꯇꯧꯔꯛꯂꯦ꯫ ꯑꯗꯨꯒ ꯑꯩꯉꯣꯟꯗ ꯑꯁꯨꯝꯅ ꯍꯥꯏꯔꯛꯂꯝꯃꯤ, "ꯑꯦ, ꯇꯤꯀꯦꯟ, ꯅꯪ ꯍꯜꯂꯛꯄ ꯀꯌꯥꯝ ꯀꯨꯏꯔꯒꯦ?" ꯑꯩꯁꯨ ꯍꯜꯂꯛꯄ ꯄꯨꯡꯀꯨꯏ ꯀꯨꯏꯗ꯭ꯔꯤ ꯍꯥꯏꯗꯨꯅ ꯍꯥꯏꯔꯝꯃꯤ꯫ ꯃꯗꯨꯗ ꯏꯃꯥꯟꯅꯕ ꯑꯆꯧꯕꯅ, "ꯂꯩꯀꯥꯏꯒꯤ ꯃꯇꯣꯜ ꯊꯪꯕ ꯑꯍꯜ ꯑꯗꯨ ꯂꯩꯇ꯭ꯔꯦ, ꯑꯗꯨꯅ ꯁꯦꯕꯥꯁꯦ ꯑꯃꯨꯛꯇꯪ ꯌꯥꯎꯃꯤꯟꯅꯁꯤ, ꯃꯤꯁꯨ ꯀꯌꯥ ꯂꯩꯇꯕꯒ꯫" ꯏꯃꯥꯟꯅꯕ ꯑꯆꯧꯕꯒꯤ ꯋꯥꯐꯝ ꯑꯗꯨꯗ ꯑꯩꯅ, "ꯍꯣꯏ, ꯑꯩꯁꯨ ꯑꯃꯨꯛꯇꯪ ꯂꯥꯛꯀꯦ, ꯑꯗꯨꯒ ꯏꯁꯥꯁꯤ ꯋꯥꯕꯅꯁꯨ ꯌꯥꯗ꯭ꯔꯦ, ꯉꯥꯏꯍꯥꯛꯇꯪ ꯑꯣꯏꯔꯕꯁꯨ ꯄꯣꯊꯥꯈꯤꯒꯦ, ꯑꯗꯨꯒ ꯂꯥꯛꯀꯦ" ꯍꯥꯏꯗꯅ ꯑꯩꯅ ꯍꯥꯏꯔꯝꯃꯤ꯫ ꯏꯃꯥꯟꯅꯕ ꯑꯆꯧꯕꯁꯨ "ꯍꯣꯏ, ꯃꯗꯨꯅ ꯐꯔꯅꯤ" ꯍꯥꯏꯗꯅ ꯍꯥꯏꯔꯛꯂꯝꯃꯤ꯫ ꯑꯩꯁꯨ ꯉꯥꯏꯍꯥꯛꯇꯪ ꯄꯣꯊꯥꯔꯕ ꯃꯇꯨꯡꯗ ꯉꯛꯇ ꯐꯤ ꯑꯃ ꯌꯥꯜꯂꯦ, ꯑꯗꯨꯒ ꯆꯠꯂꯒꯦ ꯍꯥꯏꯗꯅ ꯑꯩꯒꯤ ꯅꯨꯄꯤꯗ ꯍꯥꯏꯔꯝꯃꯤ꯫ ꯏꯃꯥꯒ ꯕꯕꯥꯒꯅꯁꯨ "ꯌꯥꯝꯅ ꯄꯪꯊꯦꯡ ꯊꯦꯡꯅ ꯂꯩꯔꯛꯀꯅꯨ, ꯈꯔ ꯊꯨꯅ ꯍꯜꯂꯛꯎ" ꯍꯥꯏꯗꯅ ꯍꯥꯏꯔꯛꯂꯝꯃꯤ꯫ ꯃꯇꯝ ꯑꯗꯨꯗ ꯑꯩꯁꯤ ꯌꯨꯝ ꯀꯩ ꯄꯥꯟꯕ ꯀꯨꯏꯗ꯭ꯔꯤ, ꯑꯗꯨꯅ ꯏꯃꯤꯠꯇꯁꯨ ꯏꯆꯥ ꯑꯃꯠꯇ ꯎꯗ꯭ꯔꯤ꯫ ꯑꯩꯁꯦ ꯑꯁꯨꯝ ꯂꯥꯛꯂꯕ ꯀꯥꯟ ꯂꯩꯀꯥꯏꯒꯤ ꯍꯨꯏ ꯃꯌꯥꯝꯁꯤꯡ ꯑꯁꯤꯁꯨ ꯂꯩꯀꯥꯏꯁꯤꯗ ꯃꯤꯁꯤ ꯃꯤꯅꯥ ꯊꯣꯛꯂꯕꯅꯤꯅ ꯑꯁꯨꯛꯀꯤ ꯃꯇꯤꯛ ꯌꯥꯝꯅ ꯈꯣꯡꯏ꯫ ꯑꯩꯁꯤ ꯍꯨꯏ ꯃꯌꯥꯝꯅ ꯈꯣꯡꯕꯗꯨꯗ ꯋꯥꯈꯜꯗ ꯑꯁꯨꯝꯅ ꯈꯜꯂꯤ, "ꯉꯁꯤ ꯑꯁꯤ ꯃꯤꯁꯤ ꯃꯤꯅꯥꯁꯨ ꯊꯣꯛꯄꯁꯤꯗ ꯍꯨꯏ ꯃꯌꯥꯝꯁꯤꯡ ꯑꯁꯤ ꯈꯣꯡꯂꯤꯕ꯭ꯔꯥ? ꯃꯗꯨꯅ ꯑꯣꯏꯕ ꯇꯥꯔꯦ" ꯍꯥꯏꯗꯅ ꯑꯩꯁꯤ ꯋꯥꯈꯜ ꯈꯟ ꯈꯟꯗꯅ ꯂꯥꯛꯂꯤ꯫ ꯏꯃꯥꯟꯅꯕ ꯑꯆꯧꯕꯗꯨꯗꯤ ꯑꯁꯤꯐꯝꯗ ꯂꯩꯕꯖꯥꯠꯅꯤ꯫ ꯑꯩꯁꯨ ꯃꯈꯣꯏ ꯇꯥꯟꯅ ꯆꯠꯂꯤ ꯑꯁꯤꯐꯝ ꯑꯗꯨꯗ꯫ ꯑꯁꯤꯐꯝ ꯑꯗꯨꯗ ꯍꯦꯛ ꯆꯪꯂꯛꯄ ꯀꯥꯟ ꯑꯗꯨꯗ ꯑꯩꯒꯤ ꯏꯁꯥꯁꯤ ꯃꯐꯝ ꯃꯔꯥꯡ ꯈꯪꯗꯅ ꯇꯨ ꯑꯁꯤ ꯆꯨꯡꯕ ꯍꯧꯔꯛꯂꯤ꯫ ꯏꯁ! ꯅꯍꯥꯟꯈꯩꯒ ꯃꯥꯟꯅꯗꯕ ꯃꯇꯧ ꯑꯃꯗ ꯏꯁꯥꯁꯤ ꯇꯨ ꯌꯥꯝꯅ ꯆꯨꯡꯂꯤꯕꯁꯤꯅ ꯀꯔꯤꯒꯤ? ꯍꯥꯏꯗꯅ ꯑꯩꯁꯤ ꯏꯃꯥꯟꯅꯕ ꯑꯆꯧꯕꯗꯣ ꯃꯗꯨꯒꯤ ꯃꯅꯥꯛ ꯇꯥꯟꯅ ꯂꯥꯛꯂꯤ꯫ ꯏꯃꯥꯟꯅꯕ ꯑꯆꯧꯕꯗꯨꯁꯨ ꯀꯨ ꯆꯟꯕ ꯌꯥꯎꯔꯝꯃꯤ, ꯑꯩꯁꯨ ꯀꯨ ꯆꯟꯕ ꯌꯥꯎꯔꯝꯃꯤ꯫ ꯇꯁꯦꯡꯕꯃꯛꯇꯤ ꯀꯨ ꯆꯟꯕꯁꯤ ꯌꯥꯎꯅ ꯌꯥꯎꯅ ꯑꯩꯗꯤ ꯏꯁꯥꯁꯤ ꯏꯍꯩ ꯍꯩꯅꯤꯡꯕ ꯍꯥꯏꯕꯗꯨ ꯐꯥꯎꯔꯝꯗꯦ꯫ ꯏꯃꯥꯟꯅꯕ ꯑꯆꯧꯕꯅ ꯑꯩꯉꯣꯟꯗ, "ꯑꯦ, ꯇꯤꯀꯦꯟ, ꯀꯩꯗꯧꯔꯒꯦ ꯅꯪꯕꯨ? ꯅꯁꯥꯗꯨ ꯏꯍꯩ ꯍꯩꯅꯤꯡꯗꯕꯒꯨꯝ ꯇꯧꯏꯗ꯫" "ꯍꯣꯏ ꯚꯥꯏ, ꯑꯩ ꯉꯁꯤ ꯅꯨꯃꯤꯠꯁꯦ ꯀꯔꯤꯅꯣ ꯈꯪꯗꯦ, ꯏꯁꯥꯁꯤ ꯌꯥꯝꯅ ꯍꯩꯅꯤꯡꯗꯦ꯫" ꯏꯃꯥꯟꯅꯕ ꯑꯆꯧꯕꯅ, "ꯍꯣꯏ, ꯌꯥꯔꯦꯁꯦ, ꯅꯪꯅ ꯉꯝꯗ ꯉꯝꯗ꯭ꯔꯒꯅ ꯁꯦꯕꯥ ꯇꯧꯕꯗꯣ ꯉꯥꯏꯍꯥꯛꯇꯪ ꯑꯣꯏꯔꯕꯁꯨ ꯌꯥꯎꯔꯝꯃꯨ, ꯑꯗꯨꯒ ꯄꯨꯂꯞ ꯆꯪꯉꯁꯨ ꯆꯪꯉꯁꯤ꯫" ꯏꯃꯥꯟꯅꯕ ꯑꯆꯧꯕ ꯏꯕꯥꯅꯤ ꯑꯗꯨꯝꯅ ꯍꯥꯏꯅꯔꯕ ꯀꯥꯟ ꯑꯗꯨꯗ ꯁꯦꯕꯥ ꯇꯧꯅꯕ ꯁꯤꯟꯕ ꯂꯥꯡꯕ ꯇꯧꯔꯛꯂꯦ꯫ ꯂꯩꯀꯥꯏꯒꯤ ꯑꯍꯜ ꯂꯃꯟ ꯈꯔꯅ, "ꯇꯤꯀꯦꯟ, ꯑꯆꯧꯕ ꯅꯕꯥꯅꯤ ꯂꯩꯀꯥꯏꯒꯤ ꯃꯪꯐꯝ ꯇꯥꯅ ꯑꯃꯨꯛꯇꯪ ꯆꯠꯂꯨ, ꯑꯗꯨꯒ ꯃꯪꯐꯝ ꯑꯗꯨꯗ ꯈꯔ ꯁꯦꯡꯗꯣꯛ ꯈꯣꯠꯇꯣꯛꯄ ꯇꯧꯔꯨꯆꯣ" ꯍꯥꯏꯗꯅ ꯍꯥꯏꯔꯛꯂꯝꯃꯤ꯫ ꯑꯩꯁꯨ ꯋꯥꯐꯝ ꯑꯗꯨꯗ ꯏꯁꯥꯁꯤ ꯍꯩꯅꯤꯡꯕ ꯐꯥꯎꯔꯝꯗꯦ꯫ ꯏꯃꯥꯟꯅꯕ ꯑꯆꯧꯕꯅ ꯑꯩꯉꯣꯟꯗ, "ꯇꯤꯀꯦꯟ, ꯏꯕꯥꯅꯤ ꯈꯛꯇ ꯊꯣꯛꯄꯅ ꯌꯥꯒꯗ꯭ꯔꯥ?" ꯏꯃꯥꯟꯅꯕ ꯑꯆꯧꯕꯗ ꯑꯩꯅ, "ꯑꯦ, ꯉꯥꯏꯈꯣꯗ, ꯀꯅꯥꯒꯨꯝꯕ ꯑꯃꯒ ꯄꯨꯂꯞ ꯆꯠꯃꯤꯟꯅꯕꯅ ꯐꯔꯣꯏꯗ꯭ꯔꯥ? ꯑꯩꯈꯣꯏ ꯃꯔꯤ ꯁꯨꯔꯁꯨ꯫ ꯑꯇꯩꯁꯤꯡ ꯑꯗꯨꯗꯤ ꯅꯨꯃꯤꯗꯥꯡꯒꯤ ꯃꯇꯝꯅꯒ ꯑꯣꯏꯁꯤꯜꯂꯤ, ꯀꯅꯥꯒꯨꯝꯕ ꯑꯃꯠꯇ ꯆꯠꯁꯤ ꯍꯥꯏꯕ ꯌꯥꯔꯛꯇ꯭ꯔꯦ꯫" ꯑꯗꯨꯕꯨ ꯀꯣꯟꯅꯊꯪꯗ ꯂꯩꯀꯥꯏꯒꯤ ꯏꯅꯥꯎ ꯑꯃ ꯂꯩ꯫ ꯏꯅꯥꯎ ꯑꯁꯤ ꯂꯥꯛꯂꯕ ꯃꯇꯨꯡ ꯑꯩꯅꯁꯨ ꯑꯁꯨꯝꯅ ꯍꯥꯏꯔꯝꯃꯤ, "ꯏꯅꯥꯎ, ꯃꯪꯐꯝ ꯁꯦꯡꯕ ꯑꯃꯨꯛꯇꯪ ꯊꯣꯛꯃꯤꯟꯅꯔꯨꯁꯤꯕ?" ꯏꯅꯥꯎ ꯑꯗꯨꯅ ꯀꯅꯥ ꯀꯅꯥꯅꯣ ꯍꯥꯏꯔꯛꯈꯤ꯫ ꯃꯗꯨꯗ ꯑꯩꯅ, "ꯅꯪ ꯇꯥ ꯑꯆꯧꯕꯒ ꯑꯩꯒ ꯅꯪꯒ ꯑꯩꯈꯣꯏ ꯑꯍꯨꯝ ꯈꯛꯇ ꯉꯥꯏꯔꯦ꯫ ꯑꯇꯩꯁꯤꯡ ꯑꯁꯤꯗꯤ ꯀꯌꯥ ꯊꯣꯏꯅ ꯆꯠꯁꯤ ꯍꯥꯏꯕ ꯌꯥꯔꯛꯇ꯭ꯔꯦ꯫" ꯃꯍꯥꯛꯁꯨ ꯌꯥꯔꯛꯂꯦ꯫ ꯑꯁꯨꯝ ꯇꯧꯗꯅ ꯑꯩꯈꯣꯏ ꯑꯍꯨꯝ ꯑꯁꯤ ꯂꯩꯀꯥꯏꯒꯤ ꯃꯪꯐꯝ ꯁꯦꯡꯕ ꯆꯠꯂꯝꯃꯤ꯫ ꯃꯪꯐꯝ ꯁꯦꯡꯅ ꯁꯦꯡꯅ ꯃꯪꯐꯝꯒꯤ ꯑꯀꯣꯏꯕꯗ ꯂꯩꯔꯤꯕ ꯐꯤꯕꯝꯁꯤꯡ ꯑꯗꯣ ꯌꯥꯝꯅ ꯁꯣꯡꯕ ꯍꯥꯏꯕꯗꯨ ꯑꯣꯏꯔꯝꯃꯤ꯫ ꯌꯦꯡꯕ ꯃꯇꯝꯗꯁꯨ ꯏꯁꯥꯁꯦ ꯀꯌꯥ ꯍꯥꯏꯅꯤꯡꯕ ꯐꯥꯎꯗꯦ, ꯀꯤꯁꯨ ꯀꯤꯔꯝꯃꯤ꯫ ꯂꯩꯀꯥꯏꯁꯤꯗ ꯃꯤꯁꯤ ꯃꯤꯅꯥ ꯊꯣꯛꯇꯅ ꯃꯊꯧ ꯃꯉꯝꯁꯨ ꯄꯥꯡꯊꯣꯛꯀꯗꯧꯔꯤꯕꯅꯤꯅ ꯌꯥꯝꯅ ꯍꯩꯅꯗꯕ ꯍꯥꯏꯕꯗꯨ ꯑꯣꯏꯔꯝꯃꯤ꯫ ꯑꯩꯅ ꯑꯁꯨꯝ ꯑꯁꯨꯝ ꯅꯥꯄꯤꯁꯤꯡ ꯑꯗꯨ ꯁꯦꯡꯗꯣꯛꯂꯛꯄ ꯀꯥꯟ ꯑꯗꯨꯗ ꯃꯪꯐꯝ ꯑꯗꯨꯒꯤ ꯅꯥꯀꯜ ꯊꯪꯕꯗ ꯍꯧꯔꯤꯕ ꯅꯥꯁꯤꯛ ꯄꯥꯝꯕꯤ ꯑꯆꯧꯕꯗꯨꯗ ꯀꯅꯥꯒꯨꯝꯕ ꯃꯤꯑꯣꯏ ꯑꯃ ꯂꯦꯞꯂꯒ ꯂꯩꯕꯒꯨꯝ ꯃꯃꯤ ꯁꯥꯃꯤ ꯑꯣꯏꯅ ꯎꯔꯛꯂꯤ꯫ ꯁꯣꯔꯣꯛꯀꯤ ꯃꯇꯥꯏꯗ ꯊꯥꯜꯂꯤꯕ ꯁ꯭ꯇ꯭ꯔꯤꯠ ꯂꯦꯝ ꯑꯗꯨꯒꯤ ꯃꯩꯉꯥꯜ ꯑꯗꯨꯗ꯫ ꯃꯇꯧ ꯑꯗꯨꯗ ꯑꯩꯒꯤ ꯏꯁꯥꯁꯤ ꯀꯔꯤꯅꯣ ꯍꯥꯏꯗꯅ ꯃꯨꯟꯅ ꯌꯦꯡꯉꯤ꯫ ꯑꯗꯨꯕꯨ ꯑꯃꯨꯛꯁꯨ ꯂꯩꯇꯕꯒꯨꯝ ꯇꯧꯏ꯫ ꯃꯨꯟꯅ ꯌꯦꯡꯗ ꯌꯦꯡꯗ꯭ꯔꯒꯅ ꯑꯃꯨꯛꯁꯨ ꯂꯩ꯫ ꯑꯗꯨꯒ ꯃꯨꯟꯅ ꯌꯦꯡꯁꯤꯜꯂꯨꯔꯒꯅ ꯑꯃꯨꯛꯁꯨ ꯑꯃꯨꯛ ꯂꯩꯔꯝꯃꯤ꯫ "ꯑꯦ, ꯑꯥꯗ ꯂꯩꯔꯤꯁꯤ ꯀꯔꯤꯅꯣ? ꯃꯤ ꯅꯠꯇ꯭ꯔꯥ? ꯃꯥꯅꯤꯗ꯫ ꯑꯩꯕꯨ ꯑꯃꯨꯛꯇꯪ ꯑꯆꯧꯕꯗ ꯍꯪꯁꯤꯔꯥ? ꯚꯥꯏ, ꯁꯤꯗ ꯂꯩꯔꯤꯁꯤ ꯀꯔꯤꯅꯣ?" ꯏꯃꯥꯟꯅꯕ ꯑꯆꯧꯕꯗꯨꯗ ꯑꯩꯅ ꯍꯪꯂꯝꯃꯤ꯫ ꯏꯃꯥꯟꯅꯕ ꯑꯆꯧꯕꯗꯤ ꯇꯁꯦꯡꯅ ꯃꯍꯥꯛꯇꯤ ꯎꯗꯕ ꯖꯥꯠꯅꯤ꯫ ꯑꯩ ꯈꯛꯇꯪ ꯎꯔꯝꯃꯤ꯫ ꯏꯃꯥꯟꯅꯕ ꯑꯆꯧꯕꯅ, "ꯀꯔꯤ ꯎꯔꯒꯦ? ꯀꯔꯤꯒꯨꯝꯕ ꯑꯃꯠꯇꯁꯨ ꯎꯁꯨ ꯎꯗꯅ?" ꯏꯅꯥꯎ ꯍꯥꯏꯔꯤꯕ ꯑꯉꯥꯡ ꯑꯁꯤꯁꯨ ꯀꯔꯤꯒꯨꯝꯕ ꯑꯃꯠꯇ ꯎꯗꯦ ꯍꯥꯏꯗꯅ ꯍꯥꯏꯔꯛꯈꯤ꯫ ꯃꯗꯨꯗ ꯑꯩ ꯈꯛꯇ ꯑꯉꯥꯎꯕ ꯇꯥꯔꯝꯃꯤ꯫ ꯉꯥꯏꯍꯥꯛꯇꯪꯒꯤ ꯃꯇꯨꯡꯗ ꯁꯣꯔꯣ ꯁꯣꯔꯣ ꯇꯧꯕ ꯍꯧꯔꯛꯂꯤ꯫ ꯍꯟꯗꯛꯇꯤ ꯑꯩꯁꯨ ꯇꯨꯃꯤꯟꯅ ꯑꯗꯨꯃꯛ ꯂꯩꯔꯝꯃꯤ, ꯑꯩ ꯈꯛꯇ ꯑꯣꯏꯔꯝꯒꯅꯤ ꯍꯥꯏꯗꯅ꯫ ꯑꯗꯨꯕꯨ ꯍꯟꯗꯛꯃꯨꯛꯇꯤ ꯃꯈꯣꯏ ꯑꯅꯤꯁꯨ ꯄꯨꯂꯞ ꯄꯨꯟꯅ ꯇꯥꯃꯤꯟꯅꯔꯝꯃꯤ꯫ ꯏꯃꯥꯟꯅꯕ ꯑꯆꯧꯕꯅ, "ꯑꯦ, ꯇꯤꯀꯦꯟ, ꯁꯣꯔꯣ ꯁꯣꯔꯣ ꯂꯥꯎꯔꯤꯕꯁꯤꯗꯤ ꯀꯔꯤꯅꯣ?" ꯏꯃꯥꯟꯅꯕ ꯇꯤꯀꯦꯟꯒꯤ ꯋꯥꯐꯝ ꯑꯗꯨꯗ ꯑꯩꯅ, "ꯑꯦ, ꯅꯪꯁꯨ ꯇꯥꯕ꯭ꯔꯣ? ꯑꯩꯗꯤ ꯉꯁꯥꯏ ꯃꯈꯩ ꯅꯪ ꯇꯥꯔꯝꯃꯣꯏꯗꯕ ꯃꯥꯟꯗꯅ ꯀꯔꯤꯒꯨꯝꯕ ꯑꯃꯠꯇ ꯍꯥꯏꯗ꯭ꯔꯤꯅꯤ꯫" ꯏꯅꯥꯎ ꯑꯗꯨꯁꯨ, "ꯑꯦ, ꯇꯥ ꯇꯤꯀꯦꯟ, ꯁꯤꯗꯤ ꯀꯩꯒꯨꯝꯕ ꯑꯃ ꯃꯈꯣꯜ ꯑꯃ ꯃꯥꯟꯗ꯭ꯔꯣ?" ꯍꯥꯏꯗꯨꯅ ꯑꯩꯈꯣꯏ ꯑꯍꯨꯝ ꯑꯁꯤ ꯂꯩꯔꯝꯃꯤ꯫ ꯑꯗꯨꯝꯅ ꯂꯩꯔꯤꯉꯩ ꯀꯥꯟ ꯑꯗꯨꯗ ꯍꯨꯏ ꯃꯌꯥꯝ ꯑꯁꯤ ꯑꯗꯨꯛꯀꯤ ꯃꯇꯤꯛ ꯌꯥꯝꯅ ꯈꯣꯡꯕ ꯍꯧꯔꯛꯂꯤ꯫ ꯃꯪꯐꯝ ꯑꯁꯤꯒꯤ ꯃꯈꯥ ꯊꯪꯕ ꯁꯔꯨꯛꯇꯁꯨ ꯍꯧꯗꯣꯡ ꯑꯅꯤꯈꯛ ꯌꯥꯝꯅ ꯀꯟꯅ ꯀꯟꯅ ꯆꯤꯡꯅꯔꯛꯂꯤ꯫ ꯃꯇꯧ ꯑꯗꯨꯗ ꯑꯩꯈꯣꯏ ꯑꯍꯨꯝ ꯑꯁꯤ ꯀꯤꯕꯅꯁꯨ ꯌꯥꯔꯛꯇ꯭ꯔꯦ꯫ ꯉꯁꯥꯏ ꯃꯈꯩꯗꯒꯤ ꯑꯀꯤꯕ ꯑꯃꯠꯇ ꯌꯥꯎꯔꯨꯗꯕꯅꯤ, ꯑꯗꯨꯕꯨ ꯍꯟꯗꯛꯃꯨꯛꯇꯤ ꯑꯀꯤꯕ ꯐꯪꯂꯦ꯫ ꯃꯪꯐꯝ ꯑꯗꯨꯒꯤ ꯃꯅꯥꯛ ꯋꯥꯏꯗ ꯍꯧꯔꯤꯕ ꯅꯥꯁꯤꯛ ꯄꯥꯝꯕꯤ ꯃꯌꯥꯝꯁꯤꯡ ꯑꯗꯨꯁꯨ ꯀꯅꯥꯒꯨꯝꯕ ꯃꯤꯑꯣꯏ ꯈꯔꯅ ꯌꯦꯡꯕꯒꯨꯝꯅ ꯁꯅꯤꯜ ꯈꯔ ꯐꯪꯂꯝꯃꯤ꯫ ꯑꯁꯨꯝꯅ ꯇꯧꯗꯨꯅ ꯂꯩꯔꯤꯉꯩ ꯃꯤ ꯑꯁꯤꯕ ꯄꯨꯊꯣꯔꯛꯄꯗꯨꯁꯨ ꯃꯈꯣꯜ ꯇꯥꯕ ꯍꯧꯔꯛꯂꯦ꯫ ꯄꯨꯡꯖꯥꯜ ꯊꯤꯟꯕꯒꯤ ꯃꯈꯣꯜ ꯇꯥꯔꯛꯂꯕ ꯀꯥꯟ ꯑꯗꯨꯗ ꯑꯩꯈꯣꯏꯁꯤ ꯃꯤ ꯈꯔ ꯊꯣꯛꯂꯛꯂꯕ ꯃꯥꯜꯂꯦ ꯍꯥꯏꯗꯅ ꯋꯥꯈꯜꯗꯁꯨ ꯈꯜꯂꯤ꯫ ꯑꯁꯨꯝ ꯇꯧꯗꯅ ꯑꯁꯤꯕꯗꯨ ꯄꯨꯔꯛꯂꯕ ꯀꯥꯟ ꯀꯨ ꯑꯗꯨ ꯊꯥꯡꯒꯠꯂꯤ꯫ ꯑꯗꯨꯒ ꯃꯩ ꯊꯥꯕ ꯍꯧꯔꯛꯂꯕ ꯀꯥꯟꯒꯤ ꯃꯇꯝꯗꯅꯤ꯫ ꯃꯌꯨꯝꯒꯤ ꯃꯤꯑꯣꯏꯁꯤꯡ ꯑꯗꯨꯁꯨ ꯂꯣꯏꯅ ꯆꯪꯂꯛꯈ꯭ꯔꯦ꯫ ꯃꯩ ꯀꯕꯛ ꯀꯕꯛ ꯆꯥꯛꯄ ꯍꯧꯔꯛꯂꯕ ꯃꯇꯝ ꯑꯗꯨꯗ ꯅꯥꯛ ꯌꯦꯛꯇ ꯍꯧꯔꯤꯕ ꯎ ꯋꯥ ꯃꯌꯥꯝꯁꯤꯡ ꯑꯗꯣ ꯅꯨꯡꯁꯤꯠꯇꯤ ꯃꯅꯥ ꯑꯃꯠꯇ ꯁꯤꯠꯇ ꯃꯁꯥ ꯃꯇꯣꯝꯇ ꯐꯦꯔꯦ ꯐꯦꯔꯦ ꯍꯥꯏꯕ ꯍꯧꯔꯛꯂꯤ꯫ ꯃꯇꯧ ꯑꯗꯨꯗ ꯑꯩꯅ ꯍꯥꯟꯅ ꯎꯔꯛꯄꯅꯤꯅ ꯏꯁꯥꯗ ꯑꯉꯛꯄꯗꯤ ꯐꯥꯎꯔꯝꯃꯤ꯫ ꯏꯃꯥꯟꯅꯕ ꯑꯆꯧꯕꯗ ꯑꯩꯅ ꯑꯁꯨꯝꯅ ꯍꯥꯏ, "ꯑꯦ ꯚꯥꯏ, ꯇꯨ, ꯅꯥꯁꯤꯛ ꯄꯥꯝꯕꯤ ꯃꯌꯥꯝꯁꯤꯡ ꯑꯁꯤ ꯌꯥꯝꯅ ꯆꯥꯎꯔꯤ꯫ ꯑꯗꯨꯒ ꯆꯥꯎꯕ ꯈꯛꯇꯁꯨ ꯅꯠꯇꯅ ꯅꯨꯡꯁꯤꯠꯁꯨ ꯃꯅꯥ ꯑꯃꯠꯇ ꯁꯤꯠꯇꯅ ꯃꯇꯧ ꯀꯔꯝꯅ ꯂꯦꯡꯂꯤꯕꯅꯣ ꯑꯁꯤꯕꯨ?" ꯏꯃꯥꯟꯅꯕ ꯑꯆꯧꯕꯁꯨ ꯀꯔꯤꯅꯣ ꯍꯥꯏꯗꯅ ꯃꯍꯥꯛꯅ ꯌꯦꯡꯂꯝꯃꯤ꯫ ꯐꯤꯕꯝ ꯑꯗꯨ ꯌꯦꯡꯕ ꯃꯇꯝꯗ ꯏꯁꯥꯗ ꯍꯩꯅꯗꯕ ꯍꯥꯏꯕꯗꯨ ꯑꯣꯏꯔꯦ꯫ "ꯑꯦ ꯚꯥꯏ, ꯁꯤꯗꯤ ꯀꯔꯤꯅꯣꯗ? ꯅꯨꯡꯁꯤꯠꯁꯨ ꯃꯅꯥ ꯑꯃꯠꯇ ꯁꯤꯠꯇꯦ꯫" ꯑꯁꯨꯝꯅ ꯏꯕꯥꯅꯤꯅ ꯋꯥꯔꯤ ꯁꯥꯟꯅ ꯁꯥꯟꯅꯗꯨꯅ ꯂꯩꯔꯤꯉꯩ, ꯃꯪꯐꯝꯒꯤ ꯃꯅꯤꯡ ꯊꯪꯕ ꯁꯔꯨꯛ ꯑꯗꯣꯝꯗ ꯂꯩꯔꯤꯕ ꯋꯦꯇꯤꯡ ꯁꯦꯗ ꯑꯗꯣ, ꯋꯦꯇꯤꯡ ꯁꯦꯗ ꯑꯗꯨꯒꯤ ꯃꯅꯤꯡ ꯊꯪꯕ ꯁꯔꯨꯛ ꯑꯗꯣꯝꯗ ꯇꯨꯔꯦꯜ ꯑꯃ ꯆꯦꯜꯂꯤ꯫ ꯇꯨꯔꯦꯜ ꯑꯗꯨꯗ ꯀꯅꯥꯒꯨꯝꯕ ꯑꯃꯅ ꯆꯣꯡꯊꯕꯒꯨꯝꯅ ꯃꯈꯣꯜ ꯑꯁꯤ ꯑꯗꯨꯛꯀꯤ ꯃꯇꯤꯛ ꯌꯥꯝꯅ ꯇꯥꯕ ꯍꯧꯔꯛꯂꯤ꯫ ꯃꯈꯣꯜ ꯑꯗꯨ ꯇꯥꯕ ꯀꯥꯟ ꯑꯗꯨꯗ ꯏꯃꯥꯟꯅꯕ ꯑꯆꯧꯕ ꯏꯕꯥꯅꯤꯅ ꯌꯦꯡꯁꯤꯔꯥ ꯍꯥꯏꯗꯨꯅ ꯈꯜꯂꯤ꯫ ꯏꯃꯥꯟꯅꯕ ꯑꯆꯧꯕ ꯏꯕꯥꯅꯤ ꯀꯅꯥꯒꯨꯝꯕ ꯑꯃꯠꯇ ꯈꯪꯍꯟꯕ ꯇꯧꯗ ꯍꯥꯏꯐꯦꯠ ꯌꯦꯡꯈꯠꯂꯤ꯫ ꯋꯦꯇꯤꯡ ꯁꯦꯗ ꯑꯗꯨꯗ ꯍꯥꯏꯐꯦꯠ ꯉꯛ ꯊꯥꯡꯒꯠꯇꯨꯅ ꯌꯦꯡꯕ ꯃꯇꯝꯗ ꯇꯨꯔꯦꯜꯒꯤ ꯃꯄꯥꯜ ꯊꯪꯕ ꯃꯥꯏꯀꯩ ꯑꯁꯣꯝꯗ ꯀꯅꯥꯒꯨꯝꯕ ꯑꯃ ꯏꯔꯨꯖꯕꯒꯤ ꯃꯇꯧꯒꯨꯝꯅ ꯇꯧꯔꯤꯕꯗꯨ ꯃꯨꯁꯤꯟ ꯃꯨꯅ ꯑꯩꯈꯣꯏꯁꯨ ꯎꯔꯦ꯫ ꯃꯇꯧ ꯑꯗꯨꯗ ꯏꯃꯥꯟꯅꯕ ꯑꯆꯧꯕ ꯏꯕꯥꯅꯤ ꯀꯔꯤꯅꯣ ꯍꯥꯏꯗꯅ ꯃꯨꯟꯅ ꯌꯦꯡꯉꯤ꯫ ꯃꯩꯁꯨ ꯑꯃꯠꯇ ꯂꯩꯕ ꯅꯠꯇꯦ꯫ ꯑꯗꯨꯝꯅ ꯍꯥꯏꯅꯔꯤꯉꯩ ꯂꯩꯀꯥꯏꯒꯤ ꯑꯍꯜ ꯃꯌꯥꯝꯁꯤꯡ ꯑꯗꯨꯅ ꯌꯨꯁꯤꯡ ꯋꯥꯠꯂꯤ, ꯌꯨ ꯈꯔ ꯂꯧꯔꯨꯅꯕꯅꯤ ꯍꯥꯏꯗꯅ ꯃꯈꯣꯏꯁꯨ ꯍꯥꯏꯔꯛꯂꯤ꯫ ꯑꯩꯈꯣꯏꯁꯨ ꯂꯩꯀꯥꯏꯒꯤ ꯑꯍꯜ ꯂꯃꯟꯁꯤꯡꯅ ꯋꯥꯔꯤ ꯋꯥꯇꯥꯏ ꯁꯥꯟꯅꯔꯤꯕꯗꯣ ꯍꯥꯏꯐꯦꯠ ꯌꯦꯡꯂꯨꯔꯕ ꯃꯇꯨꯡ ꯑꯃꯨꯛ ꯃꯥꯏ ꯂꯩꯊꯣꯔꯛꯄ ꯃꯇꯝꯗꯗꯤ ꯀꯅꯥꯒꯨꯝꯕ ꯑꯃꯠꯇ ꯍꯦꯛ ꯂꯩꯔꯝꯗꯦ꯫ ꯃꯇꯧ ꯑꯗꯨꯗ ꯏꯃꯥꯟꯅꯕ ꯑꯆꯧꯕ ꯏꯕꯥꯅꯤ ꯉꯛꯄꯅꯁꯨ ꯈꯝ ꯊꯦꯡꯂꯦ꯫ "ꯑꯦ, ꯍꯧꯖꯤꯛ ꯋꯥꯏꯗ ꯁꯤꯗ ꯂꯩꯍꯧꯔꯤꯕꯗꯨ, ꯚꯥꯏ, ꯂꯩꯔꯝꯗ꯭ꯔꯦ꯫" ꯏꯃꯥꯟꯅꯕ ꯑꯆꯧꯕꯁꯨ ꯉꯛꯂꯤ꯫ ꯃꯁꯤꯗꯤ ꯃꯇꯥ ꯑꯃꯅꯤ ꯍꯥꯏꯗꯅ ꯏꯃꯥꯟꯅꯕ ꯑꯆꯧꯕꯗꯨꯁꯨ ꯍꯥꯏꯔꯛꯂꯝꯃꯤ꯫ ꯑꯁꯨꯝ ꯇꯧꯗꯅ ꯑꯩꯈꯣꯏꯁꯤ ꯁꯦꯕꯥ ꯇꯧꯕꯗ ꯂꯣꯏꯕ ꯐꯥꯎꯕ ꯂꯩꯔꯁꯤ ꯍꯥꯏꯗꯅ ꯏꯃꯥꯟꯅꯕ ꯑꯆꯧꯕ ꯏꯕꯥꯅꯤ ꯍꯥꯏꯅꯔꯛꯂꯤ꯫ ꯇꯁꯦꯡꯕꯃꯛꯇꯤ ꯑꯩꯁꯤ ꯆꯪꯗꯤ ꯆꯪꯅꯤꯡꯂꯕꯅꯤ, ꯑꯗꯨꯕꯨ ꯏꯃꯥꯟꯅꯕ ꯑꯆꯧꯕꯅ "ꯉꯥꯏꯍꯥꯛꯇ ꯉꯥꯏꯈꯣ, ꯄꯨꯂꯞ ꯄꯨꯟꯅ ꯂꯣꯏꯔꯒ ꯆꯪꯃꯤꯟꯅꯔꯁꯤ" ꯍꯥꯏꯗꯅ ꯑꯩꯈꯣꯏꯁꯤ ꯌꯨꯁꯨ ꯈꯔ ꯈꯔ ꯄꯥꯏꯔꯝꯃꯤ꯫ ꯑꯩꯁꯨ ꯌꯨ ꯑꯁꯦ ꯈꯔ ꯊꯛꯂꯛꯂꯕ ꯀꯥꯟ ꯑꯗꯨꯗ ꯏꯁꯥꯁꯦ ꯑꯀꯤ ꯇꯨꯖꯨꯡꯕꯗꯤ ꯈꯔ ꯐꯔꯛꯂꯤ꯫ ꯃꯩ ꯊꯥꯕ ꯄꯣꯠꯂꯣꯏꯕꯗꯨ ꯃꯄꯨꯡ ꯐꯥꯅ ꯂꯣꯏꯁꯤꯜꯂꯕ ꯃꯇꯨꯡꯗ ꯑꯩꯈꯣꯏꯁꯤ ꯌꯨꯝꯗ ꯆꯪꯉꯁꯤ ꯍꯥꯏꯗꯅ ꯑꯩꯈꯣꯏꯁꯤ ꯆꯪꯅꯕ ꯇꯧꯅꯔꯛꯂꯤ꯫ ꯇꯁꯦꯡꯕꯃꯛꯇꯤ ꯅꯨꯃꯤꯠ ꯑꯗꯨ ꯌꯨꯁꯨ ꯌꯥꯝꯅ ꯉꯥꯎꯅꯕ ꯌꯥꯎꯕꯅꯤꯅ ꯃꯥꯡꯊꯣꯡ ꯊꯤꯡꯕ ꯊꯤꯡꯗꯕ ꯂꯣꯏꯅ ꯀꯥꯎꯅꯔꯦ꯫ ꯂꯩꯀꯥꯏꯒꯤ ꯃꯥꯡꯊꯣꯡ ꯊꯤꯡꯕ ꯅꯨꯄꯥ ꯑꯃ ꯂꯩ, ꯃꯍꯥꯛꯇꯨꯁꯨ ꯀꯧꯊꯣꯔꯛꯂꯣ ꯍꯥꯏꯈꯤꯕꯅꯤ, ꯑꯗꯨꯕꯨ ꯂꯣꯏꯅ ꯀꯥꯎꯅꯔꯦ꯫ ꯃꯥꯡꯊꯣꯡꯗꯨꯁꯨ ꯊꯤꯡꯕ ꯀꯥꯎꯔꯕꯅꯤꯅ ꯑꯩꯈꯣꯏꯁꯤ ꯌꯨꯝ ꯌꯨꯝꯗ ꯍꯟꯅꯔꯛꯂꯤ꯫ ꯅꯨꯃꯤꯠ ꯑꯗꯨ ꯃꯪꯁꯨ ꯊꯣꯡ ꯑꯗꯨ ꯊꯤꯡꯕ ꯊꯤꯡꯗꯕ꯭ꯔꯥ ꯑꯩꯈꯣꯏꯁꯨ ꯂꯣꯏꯅ ꯀꯥꯎꯅꯔꯕꯗꯨꯗ ꯀꯅꯥꯒꯨꯝꯕ ꯑꯃꯠꯇ ꯊꯋꯥ ꯁꯥꯟꯅꯈꯤꯗ꯭ꯔꯦ꯫ ꯃꯁꯤꯒꯤ ꯃꯇꯨꯡ ꯂꯩꯀꯥꯏꯒꯤ ꯃꯤꯑꯣꯏꯁꯤꯡ ꯑꯁꯤ ꯅꯣꯡꯃ ꯀꯥꯡꯗꯅ ꯑꯃꯁꯤ, ꯑꯅꯤꯁꯤ, ꯍꯞꯇꯥ ꯑꯃꯒꯤ ꯃꯅꯨꯡꯗ ꯃꯤꯑꯣꯏ ꯑꯅꯤꯁꯤ, ꯑꯍꯨꯝꯁꯤ ꯇꯧꯈꯠꯂꯛꯂꯤ꯫ ꯑꯩꯈꯣꯏꯁꯨ ꯇꯧꯔꯤꯕ ꯃꯑꯣꯡ ꯃꯇꯧꯁꯤꯡ ꯑꯁꯤ ꯀꯔꯤꯅꯣ ꯍꯥꯏꯕ ꯑꯃꯠꯇ ꯈꯪꯗꯦ꯫ ꯅꯣꯡꯃ ꯅꯨꯃꯤꯠ ꯑꯃ ꯑꯩꯁꯨ ꯅꯨꯃꯤꯠ ꯑꯁꯤ ꯈꯔ ꯊꯦꯡꯅ ꯑꯩ ꯑꯣꯐꯤꯁꯇꯒꯤ ꯍꯜꯂꯛꯂꯦ꯫ ꯑꯣꯐꯤꯁꯇꯒꯤ ꯈꯔ ꯊꯦꯡꯅ ꯍꯜꯂꯛꯄꯁꯤꯗ ꯃꯪꯐꯝ ꯃꯌꯥꯁꯤ ꯌꯧꯔꯛꯀꯅꯤ ꯈꯟꯕꯗ ꯑꯩꯒꯤ ꯏꯁꯥꯁꯤ ꯇꯟꯗꯤ ꯌꯥꯝꯅ ꯇꯜꯂꯝꯃꯤ꯫ ꯑꯁ, ꯑꯣꯐꯤꯁꯅꯤ ꯍꯥꯏꯗꯅ ꯆꯠꯇꯕꯁꯨ ꯌꯥꯗ꯭ꯔꯕ, ꯑꯗꯨꯒ ꯆꯠꯂꯨꯔꯒꯅ ꯏꯁꯥꯁꯤ ꯑꯀꯤ ꯇꯨꯖꯨꯡꯕ ꯀꯌꯥ ꯃꯔꯨꯝ ꯑꯃ ꯊꯦꯡꯅꯔꯛꯀꯅꯤ ꯈꯟꯕꯗ ꯏꯁꯥꯁꯤ ꯃꯤꯄꯥꯏꯕꯗꯤ ꯐꯥꯎꯏ꯫ ꯂꯩꯆꯤꯜ ꯃꯔꯛ ꯑꯁꯤꯗ ꯒꯥꯔꯤ ꯑꯁꯤꯁꯨ ꯆꯠꯀꯗꯧꯔꯤꯕꯅꯤ꯫ ꯊꯥꯜꯂꯤꯕ ꯁ꯭ꯇ꯭ꯔꯤꯠ ꯂꯦꯝꯞꯁꯤꯡ ꯑꯁꯤꯁꯨ ꯃꯨꯁꯤ ꯃꯨꯁꯤ ꯂꯣꯏꯅ ꯍꯦꯛꯇ ꯉꯥꯜꯂꯤ꯫ ꯑꯁ, ꯇꯟꯕꯨ ꯇꯜꯂꯦꯗ ꯍꯥꯏꯗꯅ ꯑꯩꯁꯦ ꯒꯥꯔꯤ ꯑꯗꯨ ꯑꯗꯨꯝ ꯊꯧꯗꯨꯅ ꯂꯥꯛꯂꯤ꯫ ꯑꯩꯅ ꯒꯥꯔꯤ ꯑꯗꯨ ꯊꯧꯗꯨꯅ ꯂꯥꯛꯂꯕ ꯀꯥꯟ ꯑꯗꯨꯗ ꯂꯩꯀꯥꯏꯒꯤ ꯃꯪꯐꯝ ꯃꯌꯥꯗꯣ ꯃꯗꯨ ꯍꯦꯛ ꯌꯧꯔꯝꯗꯥꯏꯒꯤ ꯇꯥꯟꯖꯥꯗꯨꯗ ꯒꯥꯔꯤ ꯑꯁꯤ ꯈꯔ ꯃꯈꯩꯗꯤ ꯂꯨꯝꯊꯕ ꯍꯧꯔꯛꯂꯤ꯫ ꯇꯨꯡ ꯊꯪꯕ ꯁꯔꯨꯛ ꯑꯁꯤꯗ ꯀꯅꯥꯒꯨꯝꯕ ꯑꯃꯠꯇꯁꯨ ꯇꯣꯡꯕ ꯅꯠꯇꯦ꯫ ꯑꯗꯨꯕꯨ ꯂꯨꯝꯊꯔꯛꯂꯤꯕꯗꯨ ꯀꯔꯤꯅꯣ ꯍꯥꯏꯗꯅ ꯑꯩꯅ ꯇꯨꯡ ꯍꯟꯗꯨꯅ ꯌꯦꯡꯕꯗꯁꯨ ꯀꯅꯥꯒꯨꯝꯕ ꯑꯃꯠꯇ ꯍꯦꯛ ꯂꯩꯔꯝꯗꯦ꯫ ꯇꯨꯡ ꯍꯟꯅ ꯌꯦꯡꯕ ꯃꯇꯝꯗꯁꯨ ꯀꯅꯥꯒꯨꯝꯕ ꯑꯃꯠꯇꯁꯨ ꯂꯩꯇꯕ ꯃꯅꯤꯡ ꯊꯪꯕ ꯁꯔꯨꯛ ꯑꯁꯤꯗ, ꯑꯁ, ꯀꯩꯅꯣ ꯇꯧꯔꯤꯕꯁꯤꯗꯤ, ꯒꯥꯔꯤꯁꯤꯗꯤ ꯄꯥꯛꯅ ꯆꯠꯂꯨ ꯍꯥꯏꯕ ꯌꯥꯈꯤꯗ꯭ꯔꯦ ꯍꯥꯏꯗꯅ ꯑꯩꯁꯤ ꯃꯨꯟꯅ ꯌꯦꯡꯂꯝꯃꯤ꯫ ꯁꯥꯏꯠ ꯒ꯭ꯂꯥꯁꯇꯁꯨ ꯌꯦꯡꯉꯤ, ꯀꯅꯥꯒꯨꯝꯕ ꯑꯃꯠꯇ ꯂꯩꯕ ꯎꯔꯝꯗꯦ꯫ ꯒꯥꯔꯤ ꯑꯁꯦ ꯈꯔ ꯌꯥꯡꯅ ꯊꯧꯒꯦ ꯈꯜꯂꯤ, ꯑꯗꯨꯕꯨ ꯊꯧꯕꯁꯨ ꯌꯥꯔꯝꯗꯦ꯫ ꯒꯥꯔꯤꯁꯤ ꯆꯥꯡ ꯑꯃꯗ 20 ꯁ꯭ꯄꯤꯗꯇꯒꯤ ꯍꯦꯟꯈꯤꯗ꯭ꯔꯦ꯫ ꯑꯁꯨꯝꯅ ꯇꯧꯗꯨꯅ ꯂꯩꯔꯤꯉꯩ ꯑꯩꯒꯤ ꯒꯥꯔꯤꯒꯤ ꯇꯌꯥꯔ ꯑꯁꯤ ꯃꯪꯐꯝ ꯃꯌꯥ ꯈꯤꯇꯪ ꯍꯦꯟꯗꯣꯔꯛꯄꯒ ꯒꯥꯔꯤ ꯑꯁꯤ ꯇꯌꯥꯔ ꯑꯁꯤ ꯀꯥꯏꯕ ꯍꯧꯔꯛꯂꯦ꯫ ꯇꯌꯥꯔ ꯀꯥꯏꯕꯒꯤ ꯃꯈꯣꯜ ꯑꯗꯨꯗ ꯑꯩꯁꯦ ꯀꯔꯤꯅꯣ ꯍꯥꯏꯗꯅ ꯃꯈꯥ ꯇꯥꯅ ꯀꯨꯝꯊꯩ꯫ ꯇꯁꯦꯡꯕꯃꯛꯇꯤ ꯅꯨꯃꯤꯠ ꯑꯗꯣ ꯑꯩꯁꯨ ꯏꯁꯥꯗ ꯑꯀꯤ ꯇꯨꯖꯨꯡꯕꯗꯤ ꯈꯤꯇꯪꯗꯤ ꯐꯥꯎꯏ꯫ ꯂꯩꯀꯥꯏꯁꯤꯗ ꯃꯤ ꯃꯊꯪ ꯃꯊꯪ ꯁꯤꯔꯛꯄꯗꯨꯗ ꯅꯨꯃꯤꯗꯥꯡꯒꯤ ꯃꯇꯝꯕꯨ ꯌꯧꯔꯕꯗꯤ ꯌꯨꯝꯗꯒꯤ ꯃꯄꯥꯟ ꯄꯥꯛꯅ ꯊꯣꯛꯅꯈꯤꯗ꯭ꯔꯕꯅꯤ꯫ ꯃꯈꯥꯗ ꯑꯩꯁꯦ ꯀꯨꯝꯊꯔꯒ ꯌꯦꯡꯉꯤ꯫ ꯃꯈꯥꯗ ꯀꯨꯝꯊꯔꯒ ꯌꯦꯡꯕꯗꯨꯗ ꯀꯔꯤꯒꯨꯝꯕ ꯑꯃꯠꯇꯁꯨ ꯇꯧꯔꯝꯗꯦ꯫ ꯃꯇꯧ ꯑꯗꯨꯗ ꯑꯩꯁꯨ ꯋꯥꯈꯜꯗ ꯑꯁꯨꯝꯅ ꯈꯜꯂꯤ, "ꯏ, ꯀꯔꯤ ꯃꯇꯧꯅꯣꯗ? ꯍꯧꯖꯤꯛ ꯋꯥꯏꯗ ꯒꯥꯔꯤꯒꯤ ꯇꯌꯥꯔ ꯑꯁꯤ ꯄꯣꯛꯈꯥꯏꯈꯤꯕꯒꯤ ꯃꯈꯣꯜ ꯇꯥꯈꯤꯕ ꯇꯥꯏꯅꯦ꯫ ꯑꯗꯨꯒ ꯀꯔꯤ?" ꯑꯁꯤ ꯍꯥꯏꯔꯒ ꯑꯩꯁꯤ ꯒꯥꯔꯤ ꯑꯗꯨ ꯑꯃꯨꯛ ꯇꯣꯡꯈꯠꯂꯤ꯫ ꯑꯗꯨꯒ ꯒꯥꯔꯤ ꯑꯗꯨ ꯃꯈꯥ ꯇꯥꯅ ꯑꯃꯨꯛ ꯊꯧꯗꯨꯅ ꯂꯥꯛꯂꯤ꯫ ꯑꯩꯅ ꯑꯁꯨꯝꯅ ꯂꯥꯛꯂꯕ ꯀꯥꯟ ꯑꯗꯨꯗ ꯑꯩꯒꯤ ꯇꯨꯡ ꯊꯪꯕ ꯁꯔꯨꯛ ꯑꯁꯤꯗ ꯃꯤ ꯁꯪꯒꯨ ꯁꯪꯒꯨ ꯀꯣꯏꯆꯦꯟ ꯆꯦꯜꯂꯛꯄꯒꯤ ꯃꯈꯣꯜ ꯑꯃ ꯇꯥꯔꯛꯂꯤ꯫ ꯃꯇꯧ ꯑꯗꯨꯗ ꯀꯔꯤꯅꯣ ꯍꯥꯏꯗꯅ ꯑꯩꯅ ꯂꯩꯊꯣꯛꯇꯨꯅ ꯌꯦꯡꯂꯨꯕ ꯀꯥꯟ ꯑꯗꯨꯗ ꯃꯨꯁꯤꯟ ꯃꯨꯕ ꯃꯤꯑꯣꯏ ꯈꯔ ꯒꯥꯔꯤꯒꯤ ꯇꯨꯡ ꯍꯦꯛ ꯊꯪꯕ ꯁꯔꯨꯛ ꯑꯗꯨꯗ ꯏꯟꯅꯔꯛꯄꯗꯨ ꯑꯩꯁꯨ ꯎꯔꯛꯂꯤ꯫ ꯃꯇꯧ ꯑꯗꯨꯗ ꯑꯩꯒꯤ ꯏꯁꯥꯁꯦ ꯑꯀꯤ ꯇꯨꯖꯨꯡꯕ ꯐꯥꯎꯗꯨꯅ ꯒꯥꯔꯤ ꯑꯗꯨ ꯄꯥꯏꯗꯨꯅ ꯊꯧꯔꯛꯂꯤ꯫ ꯑꯁꯨꯝꯅ ꯄꯥꯏꯗꯨꯅ ꯊꯧꯔꯛꯂꯕ ꯀꯥꯟ ꯑꯗꯨꯗ ꯒꯥꯔꯤꯗꯨ ꯀꯣꯟꯊꯣꯡ ꯑꯗꯨ ꯒꯦꯠꯇꯨꯁꯨ ꯍꯥꯡꯕꯣꯏ ꯍꯥꯡꯗꯕꯣꯏ ꯒꯦꯠ ꯑꯗꯨꯒꯤ ꯃꯃꯥꯡꯋꯥꯏꯗꯨꯗ ꯒꯥꯔꯤꯗꯨ ꯊꯣꯝꯖꯤꯜꯂꯤ꯫ ꯑꯗꯨꯒ ꯒꯦꯠ ꯑꯗꯨ ꯈꯪꯏꯟ ꯏꯜꯂꯕ ꯃꯇꯨꯡꯗ ꯑꯩꯁꯤ ꯌꯨꯝ ꯇꯝꯅ ꯄꯟꯊꯕ ꯇꯧꯗꯅ ꯂꯥꯛꯂꯤ꯫ ꯑꯩꯒꯤ ꯃꯇꯧ ꯑꯗꯨꯗ ꯏꯃꯥꯒ ꯕꯕꯥꯒ ꯑꯩꯒꯤ ꯅꯨꯄꯤꯒꯅꯁꯨ ꯍꯪꯉꯤ꯫ ꯋꯥꯔꯤ ꯄꯨꯝꯅꯃꯛꯁꯤꯡ ꯑꯗꯨ ꯇꯝꯂꯤ꯫ ꯃꯗꯨꯗ ꯕꯕꯥꯅ ꯑꯁꯨꯝꯅ ꯍꯥꯏꯔꯛꯈꯤ, "ꯅꯣꯏꯒꯤ ꯑꯣꯐꯤꯁ ꯑꯁꯦ ꯈꯔ ꯉꯟꯅ ꯍꯜꯂꯛꯄ ꯌꯥꯗꯕ꯭ꯔꯥ? ꯂꯩꯀꯥꯏ ꯑꯁꯤꯗ ꯑꯁꯤꯒꯨꯝꯂꯕ ꯊꯧꯗꯣꯛ ꯈꯨꯗꯣꯡꯊꯤꯕ ꯊꯣꯛꯂꯦ ꯈꯪꯂꯕꯅꯤꯅ ꯅꯈꯣꯏꯁꯨ ꯌꯨꯝꯗ ꯈꯔ ꯊꯨꯅ ꯍꯜꯂꯛꯄ ꯌꯥꯗꯕ꯭ꯔꯣ?" "ꯕꯕꯥ, ꯌꯨꯝꯗ ꯍꯜꯂꯛꯄꯁꯤ ꯄꯥꯛ ꯄꯥꯛꯅ ꯍꯦꯛꯇ ꯌꯥꯕ ꯅꯠꯇꯦ꯫ ꯑꯣꯐꯤꯁꯀꯤ ꯊꯕꯛ ꯑꯃ ꯑꯃ ꯇꯧꯔꯤꯕꯅꯤꯅ ꯌꯨꯝꯗ ꯍꯜꯂꯛꯄꯁꯤꯁꯨ ꯈꯔ ꯈꯨꯗꯣꯡ ꯆꯥꯗ꯭ꯔꯤꯕꯅꯤ꯫" "ꯍꯣꯏꯅꯦ, ꯍꯣꯏꯅꯦ, ꯑꯗꯨꯕꯨ ꯍꯥꯏꯕ, ꯅꯈꯣꯏꯒꯤ ꯃꯦꯅꯦꯖꯔꯗ ꯑꯃꯨꯛꯇ ꯉꯥꯡꯅꯕ ꯌꯥꯗꯕ꯭ꯔꯣ?" ꯑꯩꯁꯨ ꯕꯕꯥꯗ ꯍꯣꯏ ꯍꯥꯏꯔꯝꯃꯤ꯫ ꯕꯕꯥꯒ ꯋꯥꯔꯤ ꯋꯥꯇꯥꯏ ꯈꯔ ꯁꯥꯟꯅꯔꯕ ꯃꯇꯨꯡ ꯊꯣꯡꯒꯥꯜꯗ ꯊꯣꯝꯖꯤꯜꯍꯧꯕ ꯑꯩꯒꯤ ꯒꯥꯔꯤ ꯑꯗꯨ ꯕꯕꯥꯒ ꯏꯃꯥꯒꯅ ꯇꯧꯔꯒ ꯂꯧꯁꯤꯜꯂꯤ꯫ ꯅꯨꯃꯤꯠꯁꯤꯗꯒꯤ ꯍꯧꯔꯒ ꯑꯩꯒꯤ ꯏꯁꯥꯁꯤ ꯏꯅꯨꯡ ꯅꯨꯡꯉꯥꯏꯇꯦ꯫ ꯂꯩꯀꯥꯏꯒꯤ ꯃꯤꯑꯣꯏꯁꯤꯡꯁꯨ ꯀꯔꯤ ꯀꯔꯤꯅꯣ ꯃꯈꯣꯜ ꯌꯥꯝꯅ ꯇꯥꯏ꯫ ꯑꯗꯨꯒ ꯆꯠꯊꯣꯛ ꯆꯠꯁꯤꯟ ꯇꯧꯕ ꯃꯇꯝꯗ ꯃꯈꯣꯜ ꯌꯥꯝꯅ ꯇꯥꯏ꯫ ꯑꯃꯝ ꯑꯊꯦꯡ ꯆꯠꯄ ꯃꯇꯝꯗꯁꯨ ꯃꯁꯤꯒꯤ ꯃꯪꯐꯝ ꯃꯌꯥ ꯑꯁꯤ, ꯃꯁꯤꯗ ꯀꯅꯥꯒꯨꯝꯕ ꯆꯕꯨꯜ ꯆꯕꯨꯜ ꯃꯤꯑꯣꯏ ꯈꯔ ꯂꯦꯞꯄꯒ ꯂꯩꯕꯒꯨꯝ ꯇꯧꯏ ꯍꯥꯏꯗꯅ ꯃꯌꯥꯝꯁꯤꯡ ꯑꯁꯤꯅ ꯅꯤꯡꯕꯨꯡ ꯅꯤꯡꯕꯨꯡ ꯉꯥꯡꯕ ꯍꯧꯅꯔꯛꯂꯤ꯫ ꯑꯁꯨꯝꯅ ꯉꯥꯡꯅꯔꯛꯂꯕ ꯀꯥꯟ ꯑꯗꯨꯗ ꯅꯣꯡꯃ ꯅꯨꯃꯤꯠ ꯑꯃꯗꯤ ꯑꯩꯁꯤ ꯑꯣꯐꯤꯁ ꯑꯗꯨ ꯈꯔ ꯉꯟꯅ ꯍꯜꯂꯛꯂꯦ꯫ ꯅꯨꯃꯤꯠꯇꯨꯃꯗꯤ ꯏꯁꯥꯁꯤ ꯋꯥꯏ ꯍꯥꯏꯗꯅ ꯑꯩꯁꯤ ꯑꯗꯨꯃꯛ ꯄꯣꯊꯥꯏ꯫ ꯑꯍꯤꯡꯒꯤ ꯊꯦꯡꯂꯛꯂꯕ ꯃꯇꯝ ꯑꯗꯨꯗ ꯄꯨꯡ ꯊꯤꯟꯕꯒꯤ ꯃꯈꯣꯜ ꯑꯃ ꯇꯥꯔꯛꯂꯦ꯫ ꯑꯩꯁꯨ ꯃꯤꯀꯞ ꯑꯗꯨ ꯇꯥꯟ ꯆꯥꯅ ꯊꯣꯔꯛꯄꯗꯨꯗ ꯋꯥꯈꯜꯗ ꯁꯨꯝꯅ ꯈꯜꯂꯦ, "ꯍꯧꯖꯤꯛꯄꯨ ꯀꯅꯥ ꯃꯤꯁꯤ ꯃꯤꯅꯥ ꯊꯣꯛꯄꯒ ꯌꯥꯎꯔꯕꯖꯥꯠꯅꯣ? ꯇꯝꯅꯔꯤꯕ ꯍꯥꯏꯕꯗꯨꯔꯥ? ꯅꯠꯇ꯭ꯔꯒ ꯀꯔꯤꯅꯣ? ꯃꯤꯁꯤ ꯃꯤꯅꯥ ꯊꯣꯛꯂꯕꯗꯤ ꯉꯁꯥꯏ ꯑꯉꯟꯕ ꯃꯇꯝꯗ ꯄꯥꯎ ꯆꯦꯜꯂꯛꯄ ꯌꯥꯏꯗ꯫ ꯑꯗꯨꯒ ꯍꯧꯖꯤꯛꯁꯤ ꯁꯤꯕ ꯅꯥꯕꯒꯤ ꯃꯤ ꯄꯣꯠꯂꯣꯏꯅꯕꯒꯤ ꯃꯇꯝ ꯅꯠꯇꯦ, ꯃꯇꯝꯁꯨ ꯑꯃꯠꯇ ꯆꯥꯗꯦ꯫" ꯑꯁꯤ ꯍꯥꯏꯗꯅ ꯑꯩꯁꯤ ꯋꯥꯈꯜ ꯈꯜꯂꯝꯃꯤ꯫ ꯃꯤ ꯑꯁꯤꯕ ꯄꯨꯊꯣꯔꯛꯄꯒꯤ ꯃꯈꯣꯜꯁꯤꯡ ꯑꯗꯨꯁꯨ ꯑꯩꯈꯣꯏꯒꯤ ꯊꯣꯡꯒꯥꯜ ꯃꯄꯥꯗ ꯑꯁꯨꯝ ꯇꯥꯗꯨꯅ ꯂꯩ꯫ ꯃꯁꯤ ꯑꯃꯠꯇ ꯂꯦꯡꯗꯕꯗꯨꯗ ꯑꯩꯒꯤ ꯏꯁꯥꯗ ꯑꯁꯨꯝꯅ ꯈꯜꯂꯛꯂꯦ, "ꯅꯍꯥꯟ ꯀꯔꯤ ꯀꯔꯤꯅꯣ ꯑꯩꯒꯤ ꯏꯁꯥꯗ ꯊꯦꯡꯅꯈꯤꯕꯗꯨꯗ ꯊꯣꯡꯒꯥꯜ ꯃꯄꯥꯁꯤꯗ ꯑꯗꯨꯝ ꯂꯩꯁꯤꯟꯗꯨꯅ ꯂꯩꯔꯕ꯭ꯔꯥ? ꯑꯁ, ꯃꯈꯣꯜꯁꯤꯡ ꯑꯁꯤ ꯑꯣꯟꯊꯣꯛꯅ ꯍꯩꯅꯈꯤꯗ꯭ꯔꯦꯗ꯫ ꯄꯨꯡ ꯖꯥꯜ ꯊꯤꯟꯕꯒꯤ ꯃꯈꯣꯜ ꯈꯛꯇꯁꯨ ꯅꯠꯇꯅ ꯃꯤ ꯀꯞꯅ ꯂꯥꯎꯅꯕꯒꯤ ꯃꯈꯣꯜꯁꯨ ꯀꯌꯥ ꯇꯥꯔꯛꯂꯤ꯫ ꯃꯇꯧ ꯑꯗꯨꯗ ꯑꯩꯒꯤ ꯏꯁꯥꯁꯤ ꯑꯀꯤ ꯇꯨꯖꯨꯡꯕ ꯐꯥꯎꯔꯛꯂꯤ꯫ ꯑꯩꯒꯤ ꯅꯨꯄꯤꯗꯤ ꯑꯗꯨꯝ ꯏꯁꯤ ꯁꯤꯅ ꯑꯗꯨꯝ ꯄꯣꯊꯥꯔꯤ꯫ ꯁꯤꯗꯤ ꯑꯁꯨꯝ ꯑꯁꯨꯝ ꯍꯦꯟꯖꯜꯂꯛꯑꯦꯅ꯫ ꯀꯃꯥꯏꯅ ꯇꯧꯗꯣꯏꯕ ꯁꯤꯗꯤ?" ꯍꯥꯏꯗꯅ ꯑꯩꯁꯤ ꯋꯥꯈꯜꯗ ꯈꯜꯂꯤ꯫ ꯉꯥꯏꯍꯥꯛꯇꯪꯒꯤ ꯃꯇꯨꯡꯗ ꯄꯨꯡ ꯖꯥꯜ ꯊꯤꯟꯕꯒꯤ ꯃꯈꯣꯜ, ꯃꯤꯀꯞ ꯃꯤꯔꯥꯎꯈꯣꯜ ꯆꯜꯂꯕ ꯃꯌꯥꯝꯁꯤꯡ ꯑꯗꯣ ꯑꯩꯈꯣꯏꯒꯤ ꯊꯣꯡꯒꯥꯜꯗꯒꯤ ꯑꯗꯨꯝ ꯊꯣꯛꯈ꯭ꯔꯦ꯫ ꯑꯗꯨꯒ ꯃꯪꯐꯝ ꯊꯪꯕ ꯃꯥꯏꯀꯩ ꯑꯁꯣꯝꯗ ꯆꯠꯂꯕ ꯃꯇꯨꯡ, ꯃꯪꯐꯝ ꯊꯪꯕ ꯃꯥꯏꯀꯩ ꯑꯁꯣꯝꯗ ꯃꯈꯣꯜ ꯑꯗꯨ ꯑꯃꯨꯛ ꯇꯥꯔꯛꯂꯦ꯫ ꯃꯈꯣꯜ ꯑꯗꯨ ꯇꯥꯅ ꯇꯥꯅ ꯀ꯭ꯋꯥꯛ ꯃꯌꯥꯝꯁꯤꯡ ꯑꯁꯤꯁꯨ ꯌꯥꯝꯅ ꯂꯥꯡꯅ ꯂꯥꯡꯅ ꯈꯣꯡꯏ꯫ ꯃꯇꯧ ꯑꯗꯨꯗ ꯑꯩꯅ ꯑꯁꯨꯝꯅ ꯈꯜꯂꯤ, "ꯑꯣ, ꯃꯤ ꯑꯁꯤ ꯁꯤꯒꯗꯕ ꯋꯥꯠꯂꯤꯕ ꯃꯥꯜꯂꯤ꯫ ꯑꯩꯈꯣꯏꯒꯤ ꯊꯣꯡꯒꯥꯜ ꯑꯁꯤꯗ ꯈꯣꯡꯂꯝꯂꯤꯕꯁꯤꯅ ꯃꯅꯤꯡ ꯃꯍꯥ ꯊꯪꯕ ꯌꯨꯝ ꯄꯔꯦꯡꯁꯤꯡ ꯑꯁꯤ ꯁꯤꯗꯩꯁꯤꯗ ꯃꯤꯁꯤ ꯃꯤꯅꯥ ꯊꯣꯛꯀꯗꯧꯔꯤꯕ꯭ꯔꯥ? ꯑꯩꯈꯣꯏꯒꯤ ꯌꯨꯝ ꯆꯪꯐꯝ ꯑꯁꯤ ꯂꯩꯔꯛ ꯑꯃꯈꯛꯇꯅꯤ꯫ ꯂꯩꯔꯛ ꯑꯃꯁꯤꯗ ꯌꯨꯝ ꯃꯔꯤ ꯃꯉꯥ ꯄꯔꯦꯡ ꯁꯥꯅ ꯇꯥꯏ꯫ ꯑꯗꯨꯅ ꯂꯩꯔꯛ ꯑꯃ ꯍꯥꯏꯔꯤꯕꯅꯤ꯫" ꯑꯁꯨꯝ ꯇꯧꯗꯅ ꯑꯩꯁꯦ ꯅꯨꯃꯤꯠꯇꯨꯃꯗꯤ ꯃꯈꯣꯜ ꯈꯔ ꯇꯥꯔꯕ ꯃꯇꯨꯡ ꯅꯨꯃꯤꯠꯇꯨ ꯑꯗꯨꯃꯛ ꯍꯧꯈ꯭ꯔꯦ꯫ ꯅꯣꯡꯉꯥꯜꯂꯕ ꯃꯇꯝꯗ ꯑꯩꯈꯣꯏꯒꯤ ꯁꯥꯒꯩ ꯊꯣꯛꯄ ꯏꯄꯜ ꯑꯃ ꯇꯨꯝꯈꯤꯕꯗꯒꯤ ꯍꯧꯒꯠꯂꯛꯇ꯭ꯔꯦ ꯍꯥꯏꯗꯅ ꯃꯌꯥꯝ ꯑꯁꯤ ꯃꯔꯥꯡ ꯃꯔꯥꯡ ꯇꯧꯅꯔꯝꯃꯤ꯫ ꯏꯄꯜ ꯑꯗꯨꯁꯨ ꯇꯨꯝꯈꯤꯕꯗꯒꯤ ꯍꯧꯒꯠꯂꯛꯇꯕꯗꯣ ꯂꯩꯀꯥꯏ ꯃꯌꯥꯝ ꯆꯪꯗꯨꯅ ꯁꯤꯔꯕ꯭ꯔꯥ ꯍꯥꯏꯗꯨꯅ ꯌꯦꯡꯕꯗ ꯏꯄꯜ ꯑꯗꯨ ꯑꯩꯈꯣꯏ ꯃꯌꯥꯝꯕꯨ ꯊꯥꯗꯣꯛꯇꯨꯅ ꯆꯠꯈꯤꯔꯝꯃꯤ꯫ ꯉꯔꯥꯡ ꯇꯧꯈꯤꯕ ꯃꯌꯥꯝꯁꯤꯡ ꯑꯗꯨꯁꯨ ꯃꯌꯥꯝꯁꯨ ꯇꯥꯕ ꯍꯥꯏꯕꯗꯨ ꯑꯣꯏꯔꯝꯃꯤ꯫ ꯇꯧꯕꯇꯕꯨ ꯑꯩꯈꯣꯏꯒꯤ ꯏꯃꯨꯡꯗꯤ ꯑꯃꯠꯇ ꯍꯦꯛ ꯇꯥꯔꯝꯗꯦ꯫ ꯂꯩꯀꯥꯏꯒꯤ ꯃꯤꯌꯥꯝꯅ ꯅꯤꯡꯕꯨꯡ ꯅꯤꯡꯕꯨꯡ ꯉꯥꯡꯅꯕꯗ ꯅꯈꯣꯏꯒꯤ ꯂꯩꯔꯛ ꯑꯁꯤ ꯉꯔꯥꯡꯗꯤ ꯌꯥꯝꯅ ꯁꯞꯇ꯭ꯔ ꯇꯧꯏ, ꯑꯗꯨꯅ ꯃꯁꯤꯒꯤ ꯈꯨꯗꯣꯡꯊꯤꯕꯁꯤ ꯊꯣꯛꯄꯅꯤ" ꯍꯥꯏꯗꯨꯅ ꯍꯥꯏꯔꯝꯃꯤ꯫ ꯃꯁꯤꯒꯤ ꯃꯇꯨꯡ ꯏꯄꯜ ꯑꯁꯤ ꯂꯩꯈꯤꯗ꯭ꯔꯕ ꯃꯇꯨꯡꯗꯒꯤ ꯍꯧꯔꯒ ꯂꯩꯀꯥꯏꯒꯤ ꯃꯥꯡꯐꯝ ꯂꯩꯔꯤꯕ ꯃꯥꯏꯀꯩ ꯑꯁꯣꯝꯗ ꯀꯔꯤ ꯀꯔꯤꯅꯣ ꯄꯨꯡꯖꯥꯜ ꯊꯤꯟꯕꯒꯤ ꯃꯈꯣꯜ ꯑꯁꯤ ꯑꯃꯨꯛꯀ ꯍꯦꯟꯅ ꯇꯥꯕ ꯍꯧꯔꯛꯂꯤ꯫ ꯑꯗꯨꯒ ꯃꯤ ꯁꯤꯒꯗꯕ ꯌꯨꯝ ꯄꯔꯦꯡ ꯑꯁꯤ ꯃꯁꯤꯗ ꯄꯨꯡꯖꯥꯜ ꯊꯤꯟꯕꯒꯤ ꯃꯈꯣꯜ ꯑꯁꯤ ꯀꯣꯟꯊꯣꯡ ꯇꯝꯅ ꯑꯗꯨꯃꯛ ꯍꯧꯅ ꯍꯧꯅ ꯇꯥꯕ ꯍꯥꯏꯕꯗꯨ ꯑꯣꯏꯔꯝꯃꯤ꯫ ꯅꯣꯡꯃ ꯅꯨꯃꯤꯠ ꯑꯃꯗꯤ ꯏꯄꯜꯒꯤ ꯁꯣꯔꯥꯠ ꯑꯁꯤ ꯍꯌꯦꯡꯅꯤ ꯍꯥꯏꯕꯒꯤ ꯅꯨꯃꯤꯠ ꯑꯗꯨꯗ ꯑꯩꯈꯣꯏꯁꯤ ꯃꯔꯥꯡ ꯃꯔꯥꯡ ꯇꯧꯅꯔꯦ꯫ ꯑꯩꯁꯨ ꯏꯄꯜ ꯍꯣꯏꯒꯤ ꯃꯌꯨꯝꯗꯒꯤ ꯍꯜꯂꯛꯄꯅꯤ꯫ ꯑꯩꯅ ꯌꯨꯝꯗ ꯍꯜꯂꯛꯄ ꯀꯥꯟ ꯑꯗꯨꯗ ꯑꯩꯈꯣꯏꯒꯤ ꯌꯦꯅꯈꯥꯒ ꯃꯈꯣꯏꯒꯤ ꯌꯦꯅꯈꯥꯒ ꯇꯥꯏꯅꯕ ꯀꯔꯛ ꯑꯁꯤꯗ ꯀꯅꯥꯒꯨꯝꯕ ꯃꯤꯑꯣꯏ ꯑꯃ ꯃꯨꯁꯤꯟ ꯃꯨꯅ ꯂꯦꯞꯄꯒ ꯂꯩꯔꯝꯃꯤ꯫ ꯃꯇꯧ ꯑꯗꯨꯗ ꯑꯩꯁꯦ ꯀꯔꯤꯅꯣ ꯍꯥꯏꯗꯨꯅ ꯌꯦꯡꯉꯤ꯫ ꯑꯗꯨꯕꯨ ꯏꯄꯜ ꯑꯗꯨꯒꯤ ꯐꯤꯕꯝ ꯃꯨꯔꯇꯤꯒꯨꯝꯅ ꯆꯞ ꯆꯥꯅ ꯍꯦꯛ ꯂꯩꯔꯝꯃꯤ꯫ ꯑꯩꯁꯤ ꯃꯨꯟꯅ ꯌꯦꯡꯉꯤ꯫ ꯏꯁꯥꯁꯦ ꯀꯤꯕꯅꯁꯨ ꯌꯥꯔꯛꯇ꯭ꯔꯦ꯫ "ꯑꯦ, ꯁꯤꯗ ꯂꯩꯔꯤꯁꯤꯗꯤ ꯀꯅꯥꯅꯣ? ꯏꯄꯜꯂꯥ? ꯏꯄꯜꯒꯤ ꯃꯨꯔꯇꯤꯁꯨ ꯃꯥꯜꯂꯤꯗ" ꯍꯥꯏꯗꯅ ꯑꯩꯁꯤ ꯃꯨꯟꯅ ꯌꯦꯡꯂꯝꯃꯤ꯫ ꯅꯨꯄꯥꯗꯣ ꯃꯁꯤ ꯑꯃꯠꯇ ꯂꯦꯡꯗꯦ꯫ ꯑꯩꯁꯨ ꯐꯣꯟꯒꯤ ꯃꯩ ꯑꯗꯨ ꯀꯥꯞꯁꯤꯜꯂꯤ꯫ ꯑꯗꯨꯝꯅ ꯐꯣꯟꯒꯤ ꯃꯩ ꯑꯗꯨ ꯍꯦꯛ ꯀꯥꯞꯁꯤꯟꯈꯤꯕ ꯀꯥꯟ ꯑꯗꯨꯗ ꯀꯅꯥꯒꯨꯝꯕ ꯑꯃꯠꯇꯗꯤ ꯂꯩꯕ ꯎꯔꯝꯗꯦ꯫ "ꯑꯦ, ꯀꯅꯥꯒꯨꯝꯕ ꯑꯃꯠꯇ ꯂꯩꯇꯦꯅ꯫ ꯑꯁ, ꯑꯩꯁꯨ ꯌꯨꯝꯗ ꯈꯔ ꯊꯨꯅ ꯆꯪꯍꯧꯔꯒꯦ, ꯅꯠꯇ꯭ꯔꯒꯗꯤ ꯑꯩꯒꯤ ꯏꯁꯥꯁꯤ ꯑꯀꯤ ꯇꯨꯖꯨꯡꯕ ꯀꯌꯥ ꯊꯜꯂꯛꯄ ꯌꯥꯏ" ꯍꯥꯏꯗꯅ ꯑꯩꯁꯤ ꯌꯨꯝ ꯇꯝꯅ ꯆꯪꯂꯛꯂꯤ꯫ ꯌꯨꯝ ꯇꯝꯅ ꯆꯪꯂꯛꯂꯕ ꯀꯥꯟ ꯑꯗꯨꯗ ꯅꯨꯃꯤꯠꯇꯨꯃꯗꯤ ꯌꯥꯝꯅ ꯇꯝꯅꯩ ꯑꯩꯈꯣꯏꯒꯤ ꯌꯨꯝ ꯑꯁꯤ꯫ ꯌꯨꯝ ꯑꯁꯤꯒꯤ ꯃꯅꯤꯡ ꯊꯪꯕ ꯁꯔꯨꯛ ꯏꯄꯜꯒ ꯑꯩꯈꯣꯏꯒ ꯇꯥꯏꯅꯕ ꯀꯔꯛ ꯑꯁꯤꯗꯁꯨ ꯃꯤ ꯑꯃ ꯍꯟꯗꯣꯛ ꯍꯟꯖꯤꯟꯒ ꯆꯠꯄꯒꯤ ꯃꯈꯣꯜ ꯌꯥꯝꯅ ꯇꯥꯏ꯫ ꯑꯗꯨꯒ ꯃꯅꯤꯡ ꯊꯪꯕꯗ ꯂꯩꯔꯤꯕ ꯏꯁꯤꯡ ꯌꯥꯎꯕ ꯇꯦꯡꯀꯤ ꯑꯗꯨꯁꯨ ꯀꯅꯥꯒꯨꯝꯕ ꯃꯤꯑꯣꯏ ꯑꯃꯅ ꯃꯈꯣꯡ ꯀꯥꯎ ꯀꯥꯎ ꯁꯥꯟꯅꯕꯒꯤ ꯃꯈꯣꯜ ꯌꯥꯝꯅ ꯇꯥꯏ꯫ ꯑꯍꯤꯡꯗꯨꯃꯗꯤ ꯑꯩꯁꯦ ꯇꯨꯝꯊꯕ ꯄꯥꯛꯅ ꯍꯦꯛꯇ ꯌꯥꯗꯦ꯫ ꯃꯤꯑꯣꯏ ꯑꯃꯅ ꯇꯦꯡꯊꯥ ꯅꯥꯑꯣꯏꯕꯒꯤ ꯃꯈꯣꯜꯒꯨꯝꯅ ꯑꯍꯤꯡꯒꯤ ꯃꯇꯝ ꯑꯗꯨꯗ ꯃꯅꯤꯡ ꯊꯪꯕ ꯃꯥꯏꯀꯩ ꯑꯁꯣꯝꯗ ꯇꯥꯔꯛꯏ꯫ ꯃꯇꯧ ꯑꯗꯨꯗ ꯑꯩꯒꯤ ꯏꯁꯥꯁꯤ ꯀꯔꯤꯅꯣ ꯍꯥꯏꯗꯅ ꯈꯜꯂꯤ꯫ "ꯑꯦ, ꯃꯅꯤꯡ ꯊꯪꯕ ꯁꯔꯨꯛ ꯑꯁꯤꯗ ꯀꯅꯥꯒꯨꯝꯕ ꯑꯃ ꯀꯞꯄꯤꯅ? ꯁꯤꯕꯨ ꯀꯔꯤ ꯃꯈꯣꯜꯅꯣ?" ꯍꯥꯏꯗꯅ ꯑꯩꯁꯦ ꯂꯩꯔꯝꯃꯤ꯫ ꯅꯨꯄꯥ ꯑꯗꯨꯅ ꯀꯞꯂꯤꯕꯗꯨ ꯑꯃꯨꯛꯁꯨ ꯃꯨꯔꯨꯝ ꯃꯨꯔꯨꯝ ꯁꯣꯟꯕꯒꯨꯝꯅ ꯇꯥꯔꯛꯏ꯫ ꯑꯁꯨꯝꯅ ꯇꯥꯔꯛꯂꯕ ꯃꯌꯥꯝꯁꯤꯡ ꯑꯗꯨꯗ ꯑꯩꯒꯤ ꯏꯁꯥꯁꯤ ꯀꯔꯤꯅꯣ ꯍꯥꯏꯗꯅ ꯃꯨꯟꯅ ꯌꯦꯡꯂꯝꯃꯤ꯫ ꯃꯈꯣꯜꯁꯤꯡ ꯑꯗꯨ ꯑꯁꯨꯝ ꯇꯥꯔꯕ ꯀꯥꯟ ꯑꯗꯨꯗ ꯃꯈꯥ ꯄꯥꯡꯅ ꯑꯗꯨꯃꯛ ꯆꯠꯈꯤꯕ ꯍꯥꯏꯕꯗꯨ ꯑꯣꯏꯔꯝꯃꯤ꯫ ꯃꯈꯣꯜꯁꯤꯡ ꯑꯗꯨ ꯃꯈꯥ ꯇꯥꯅ ꯇꯥꯈꯤꯗ꯭ꯔꯦ꯫ ꯑꯩꯁꯨ ꯑꯗꯨꯃꯛ ꯄꯣꯊꯥꯔꯦ꯫ ꯅꯣꯡꯉꯥꯜꯂꯛꯂꯕ ꯀꯥꯟꯗ ꯑꯩꯒꯤ ꯅꯨꯄꯤꯅ ꯆꯥꯛ ꯊꯣꯡꯉꯤ, ꯑꯗꯨꯒ ꯋꯥꯔꯤꯁꯤꯡ ꯑꯗꯨ ꯑꯩꯁꯨ ꯂꯣꯏꯅ ꯇꯝꯃꯤ꯫ ꯑꯩꯒꯤ ꯅꯨꯄꯤꯗ ꯑꯩꯅ ꯑꯁꯨꯝꯅ ꯍꯥꯏꯔꯝꯃꯤ, ꯏꯄꯜꯒꯤ ꯁꯣꯔꯥꯠꯀꯤ ꯃꯐꯝꯗ ꯆꯥꯛ ꯑꯁꯦ ꯑꯗꯨꯝ ꯆꯥꯒꯗꯕ ꯂꯩꯔꯕꯅꯤ꯫ ꯑꯗꯨꯒ ꯆꯥꯛ ꯑꯁꯤ ꯅꯪꯅ ꯊꯣꯡꯉꯤꯕꯁꯤꯅ ꯀꯔꯤꯒꯤꯅꯣ?" ꯑꯩꯒꯤ ꯅꯨꯄꯤꯅ, "ꯆꯥꯛꯁꯦ ꯈꯔ ꯊꯣꯡꯕꯅꯗꯤ ꯐꯩ, ꯍꯣꯔꯦꯟ ꯆꯥꯛꯇꯣ ꯊꯦꯡꯒꯗꯧꯔꯤꯕꯅꯤ꯫" ꯑꯁꯨꯝꯅ ꯍꯥꯏꯗꯨꯅ ꯑꯩꯒꯤ ꯅꯨꯄꯤꯒ ꯑꯩꯒꯁꯤ ꯋꯥꯔꯤ ꯋꯥꯇꯥꯏ ꯁꯥꯟꯅꯩ꯫ ꯉꯔꯥꯡ ꯊꯣꯛꯈꯤꯕ ꯊꯧꯗꯣꯛ, ꯑꯗꯨꯒ ꯅꯍꯥꯟ ꯑꯩꯅ ꯑꯍꯤꯡꯗ ꯇꯥꯈꯤꯕ ꯃꯌꯥꯝꯁꯤꯡ ꯑꯗꯨ ꯂꯣꯏꯅ ꯇꯝꯂꯦ꯫ ꯃꯗꯨꯗ ꯑꯩꯒꯤ ꯅꯨꯄꯤꯅ ꯍꯧꯗꯣꯔꯛꯄ ꯌꯥꯗ꯭ꯔꯥ ꯍꯥꯏꯗꯅ ꯍꯥꯏꯔꯛꯂꯝꯃꯤ꯫ ꯃꯗꯨꯗ ꯑꯩꯅꯁꯨ, "ꯍꯧꯗꯣꯛꯄꯕꯨꯗꯤ ꯌꯥꯏꯗ, ꯑꯗꯨꯗ ꯅꯪꯅ ꯌꯥꯝꯅ ꯅꯨꯡꯉꯥꯏꯅ ꯇꯨꯝꯕꯗꯨꯗ ꯑꯩꯁꯤ ꯍꯧꯗꯣꯛꯇ꯭ꯔꯕꯅꯤ꯫" ꯑꯁꯤ ꯍꯥꯏꯔꯒ ꯋꯥꯔꯤ ꯋꯥꯇꯥꯏ ꯈꯔ ꯁꯥꯟꯅꯩ꯫ ꯏꯄꯜꯒꯤ ꯁꯣꯔꯥꯠꯇꯨꯁꯨ ꯃꯄꯨꯡ ꯐꯥꯅ ꯂꯣꯏꯁꯤꯟꯈ꯭ꯔꯦ꯫ ꯅꯣꯡꯃ ꯅꯨꯃꯤꯠ ꯑꯃ ꯂꯩꯀꯥꯏꯒꯤ ꯃꯥꯡꯐꯝ ꯑꯁꯤꯁꯨ ꯇꯝꯅꯕꯗꯤ ꯑꯗꯨꯃꯛ ꯂꯦꯞꯇꯕꯅꯤ꯫ ꯍꯥꯟꯅꯒꯤ ꯃꯇꯧꯒꯨꯝ ꯂꯩꯀꯥꯏ ꯑꯁꯤꯗ ꯀꯅꯥꯒꯨꯝꯕ ꯃꯤꯑꯣꯏ ꯈꯔ ꯑꯗꯨꯝ ꯀꯣꯏꯆꯠ ꯆꯠꯄ, ꯑꯗꯨꯒ ꯃꯥꯡꯐꯝ ꯊꯪꯕ ꯃꯥꯏꯀꯩ ꯑꯁꯣꯝꯗ ꯎꯕꯁꯤ ꯑꯗꯨꯃꯛ ꯂꯦꯞꯇꯦ꯫ ꯅꯣꯡꯃ ꯅꯨꯃꯤꯠ ꯑꯃꯗꯤ ꯅꯨꯄꯥ ꯑꯃ ꯌꯥꯝꯅ ꯂꯥꯎ ꯈꯣꯡꯗꯨꯅ ꯇꯧꯔꯛꯏ꯫ ꯃꯥꯡꯐꯝ ꯃꯌꯥꯁꯨ ꯈꯔ ꯅꯛꯄꯒ ꯑꯩꯈꯣꯏ ꯇꯥꯅ ꯆꯦꯟꯁꯤꯜꯂꯛꯏ꯫ ꯅꯨꯄꯥ ꯑꯁꯤ ꯌꯥꯝꯅ ꯑꯐꯤꯡ ꯑꯐꯥꯏ ꯑꯣꯏꯅ ꯆꯦꯟꯁꯤꯜꯂꯛꯄꯅꯤ꯫ ꯆꯦꯟꯁꯤꯜꯂꯛꯂꯕ ꯀꯥꯟ ꯑꯗꯨꯗ ꯑꯩꯈꯣꯏꯒꯤ ꯃꯥꯡꯒꯣꯜ ꯑꯗꯨꯗ ꯐꯝꯗꯨꯅ ꯅꯨꯄꯥ ꯑꯗꯨ ꯒ꯭ꯌꯥꯟ ꯃꯥꯡꯕ ꯍꯥꯏꯕꯗꯨ ꯑꯣꯏꯈ꯭ꯔꯦ꯫ ꯑꯩꯈꯣꯏꯁꯨ ꯃꯇꯧ ꯑꯗꯨꯗ ꯀꯔꯤꯅꯣ ꯍꯥꯏꯗꯅ ꯃꯄꯥꯟ ꯇꯝꯅ ꯊꯣꯛꯏ꯫ ꯕꯕꯥꯒ ꯏꯃꯥꯒꯁꯨ ꯊꯣꯛꯂꯛꯂꯤ꯫ ꯅꯨꯄꯥ ꯑꯗꯨꯅ ꯇꯧꯔꯝꯂꯤꯕ ꯐꯤꯕꯝ ꯑꯗꯨꯗ ꯑꯩꯉꯣꯟꯗ ꯕꯕꯥꯅ ꯍꯥꯏꯔꯛꯏ, "ꯏꯕꯨꯡꯉꯣ, ꯅꯨꯄꯥ ꯃꯆꯥꯁꯦ ꯑꯃꯨꯛꯇꯪ ꯆꯤꯡꯈꯠꯂꯨ, ꯑꯗꯨꯒ ꯃꯥꯡꯒꯣꯜ ꯑꯁꯤꯗ ꯒ꯭ꯌꯥꯟ ꯇꯥꯅ ꯍꯤꯞꯍꯜꯂꯨ" ꯍꯥꯏꯗꯅ ꯕꯕꯥꯅ ꯍꯥꯏꯔꯛꯂꯤ꯫ ꯐꯛ ꯑꯃ ꯊꯥꯔꯕ ꯃꯇꯨꯡꯗ ꯅꯨꯄꯥ ꯃꯆꯥꯗꯨ ꯃꯥꯡꯒꯣꯜ ꯑꯗꯨꯗ ꯍꯤꯞꯍꯜꯂꯤ꯫ ꯑꯗꯨꯒ ꯒ꯭ꯌꯥꯟ ꯇꯥꯅꯕꯅꯤ ꯍꯥꯏꯗꯅ ꯑꯩꯈꯣꯏꯅ ꯏꯁꯤꯡ ꯊꯥꯗꯨꯅ ꯂꯥꯛꯅꯔꯦ꯫ ꯅꯨꯄꯥ ꯃꯆꯥꯗꯨꯅ ꯂꯥꯎꯈꯤꯕꯗꯨꯗ ꯂꯩꯔꯛ ꯑꯗꯨꯗ ꯂꯩꯃꯤꯟꯅꯔꯤꯕ ꯃꯌꯥꯝꯁꯤꯡ ꯑꯗꯨꯁꯨ ꯂꯥꯛꯏ꯫ ꯃꯈꯣꯏ ꯂꯥꯛꯂꯕ ꯀꯥꯟ ꯑꯗꯨꯗ ꯅꯨꯄꯥ ꯃꯆꯥꯗꯨ ꯒ꯭ꯌꯥꯟ ꯇꯥꯅꯕ ꯌꯥꯝꯅ ꯀꯟꯅ ꯍꯣꯠꯅꯔꯦ꯫ ꯅꯨꯄꯥ ꯃꯆꯥꯗꯨ ꯒ꯭ꯌꯥꯟ ꯇꯞꯅ ꯇꯞꯅ ꯇꯥꯔꯛꯂꯦ꯫ "ꯅꯨꯄꯥ ꯃꯆꯥ, ꯅꯪꯗꯤ ꯌꯥꯝꯅ ꯀꯟꯅ ꯂꯥꯎꯔꯤꯕꯗꯣ ꯀꯔꯤꯒꯤꯅꯣ? ꯀꯔꯤ ꯈꯨꯗꯣꯡꯊꯤꯕ ꯌꯥꯎꯔꯒꯦ?" ꯅꯨꯄꯥ ꯃꯆꯥꯗꯨꯅ ꯑꯁꯨꯝꯅ ꯍꯥꯏꯔꯛꯈꯤ, "ꯏꯌꯥꯝꯕ, ꯑꯩꯁꯦ ꯏꯃꯥꯟꯅꯕꯁꯤꯡꯒ ꯆꯥꯛꯆꯥ ꯍꯩꯖꯥꯟꯅꯕ ꯆꯠꯂꯨꯕꯅꯤ꯫ ꯑꯗꯨꯗ ꯃꯇꯝ ꯑꯁꯦ ꯈꯔ ꯊꯦꯡꯕꯗꯨꯗ ꯑꯩꯁꯦ ꯍꯣꯕꯦ ꯍꯣꯕꯦ ꯈꯔꯁꯨ ꯂꯥꯛꯈꯤ꯫ ꯑꯩꯅ ꯍꯣꯕꯦ ꯍꯣꯕꯦ ꯂꯥꯛꯄꯗꯨꯗ ꯁꯥꯏꯀꯜ ꯆꯦꯟ ꯑꯁꯤ ꯍꯦꯛꯇ ꯇꯥꯔꯛꯏ꯫ ꯆꯦꯟ ꯇꯥꯔꯛꯄꯗꯨꯗ ꯑꯩꯅ ꯁꯥꯏꯀꯜ ꯆꯦꯟ ꯑꯗꯣ ꯃꯥꯡꯐꯝ ꯊꯪꯕ ꯃꯥꯏꯀꯩ ꯁꯣꯝꯁꯤ ꯌꯧꯔꯦ ꯍꯥꯏꯕ ꯑꯩꯁꯨ ꯚꯥꯞ ꯇꯥꯗꯦ꯫ ꯑꯩꯁꯨ ꯊꯪꯅꯕ ꯈꯨꯟꯗꯒꯤꯅꯤ꯫ ꯃꯥꯡꯐꯝ ꯊꯪꯕ ꯃꯥꯏꯀꯩ ꯁꯣꯝꯗ ꯌꯧꯔꯦ ꯍꯥꯏꯕꯗꯨ ꯚꯥꯞ ꯇꯥꯗ ꯑꯩꯁꯦ ꯂꯩꯆꯤꯟ ꯃꯔꯛ ꯑꯗꯨꯗ ꯆꯦꯟ ꯑꯗꯨ ꯁꯦꯝꯂꯝꯃꯤ꯫ ꯑꯗꯨꯒꯗꯤ ꯃꯥꯡꯐꯝꯒꯤ ꯅꯥꯀꯜ ꯊꯪꯕ ꯁꯔꯨꯛ ꯑꯁꯤꯗ ꯈꯥꯝꯅ ꯈꯥꯝꯅ ꯆꯦꯟ ꯑꯗꯨ ꯁꯦꯝꯗꯨꯅ ꯂꯩꯔꯤꯉꯩ ꯀꯥꯟ ꯑꯗꯨꯗ ꯑꯩꯒꯤ ꯂꯦꯡꯖꯨꯝ ꯑꯁꯤꯗ ꯄꯣꯞ ꯄꯣꯞ ꯍꯥꯏꯅ ꯊꯥꯔꯛꯂꯦ꯫ ꯃꯗꯨꯗ ꯀꯅꯥꯅꯣ ꯍꯥꯏꯗꯅ ꯑꯩꯅ ꯌꯦꯡꯂꯨꯏ꯫ ꯑꯩꯅ ꯑꯗꯨꯝꯅ ꯌꯦꯡꯕ ꯀꯥꯟ ꯑꯗꯨꯗ ꯀꯅꯥꯒꯨꯝꯕ ꯑꯃꯠꯇꯗꯤ ꯂꯩꯔꯝꯗꯦ꯫ ꯂꯩꯆꯤꯜꯅꯒ ꯊꯥꯕꯅꯤ꯫ ꯑꯩꯒꯤ ꯏꯁꯥꯁꯤ ꯑꯁꯨꯝ ꯑꯁꯨꯝ ꯀꯤꯕ ꯍꯦꯟꯖꯤꯜꯂꯛꯂꯤ꯫ ꯑꯩꯁꯤ ꯆꯦꯟ ꯑꯗꯨ ꯐꯖꯅ ꯁꯦꯝꯂꯕ ꯃꯇꯨꯡ ꯁꯥꯏꯀꯜ ꯑꯗꯨ ꯊꯧꯗꯨꯅ ꯂꯥꯛꯄꯅꯤ꯫ ꯁꯥꯏꯀꯜ ꯑꯗꯨ ꯊꯧꯅ ꯊꯧꯅ ꯂꯥꯛꯄꯗꯨꯗ ꯆꯦꯟ ꯑꯗꯨ ꯑꯃꯨꯛꯁꯨ ꯇꯥꯔꯛꯂꯦ꯫ ꯆꯦꯟ ꯇꯥꯔꯛꯄꯗꯨꯗ ꯍꯟꯗꯛꯃꯨꯛꯁꯨ ꯑꯩꯅ ꯌꯦꯡꯉꯤ꯫ ꯍꯟꯗꯛꯃꯨꯛꯇꯤ ꯆꯦꯟ ꯑꯗꯨ ꯀꯔꯤꯒꯨꯝꯕ ꯑꯃꯠꯇ ꯍꯦꯛ ꯇꯥꯔꯝꯗꯦ꯫ ꯑꯗꯨꯒ ꯆꯦꯟ ꯇꯥꯕꯒꯤ ꯃꯑꯣꯡ ꯇꯧꯈꯤꯕꯗꯨ ꯑꯩꯁꯨ ꯏꯁꯥꯁꯤ ꯏꯉꯛ ꯉꯛꯄ ꯍꯥꯏꯕꯗꯨ ꯑꯣꯏꯔꯝꯃꯤ꯫ ꯑꯁꯨꯝꯅ ꯂꯩꯔꯤꯉꯩ ꯑꯩꯁꯨ ꯁꯥꯏꯀꯜ ꯑꯗꯨ ꯃꯈꯥ ꯇꯥꯅ ꯑꯗꯨꯃꯛ ꯊꯧꯔꯛꯏ꯫ ꯑꯗꯨꯒ ꯁꯥꯏꯀꯜ ꯑꯗꯨꯒꯤ ꯃꯅꯤꯡ ꯊꯪꯕ ꯁꯔꯨꯛ ꯑꯗꯨꯗ ꯀꯅꯥꯒꯨꯝꯕ ꯃꯤꯑꯣꯏ ꯑꯃ ꯇꯣꯡꯕꯒꯨꯝꯅ ꯈꯪꯂꯨꯝ ꯂꯨꯝꯊꯕ ꯍꯧꯔꯛꯂꯝꯃꯤ꯫ ꯂꯨꯝꯊꯔꯛꯄꯗꯨꯗ ꯑꯩꯒꯤ ꯏꯁꯥꯁꯤ ꯀꯔꯤꯅꯣ ꯍꯥꯏꯗꯅ ꯇꯨꯡ ꯂꯩꯊꯣꯛꯇꯨꯅ ꯌꯦꯡꯂꯨꯏ꯫ ꯇꯨꯡ ꯂꯩꯊꯣꯛꯇꯨꯅ ꯌꯦꯡꯂꯨꯕꯗꯨꯗ ꯅꯨꯄꯥ ꯑꯃ ꯐꯝꯗꯨꯅ ꯂꯩꯔꯝꯃꯤ꯫ ꯃꯌꯥꯗꯨꯁꯨ ꯏꯍꯤ ꯍꯤꯒꯠꯂꯤ꯫ ꯃꯇꯧ ꯑꯗꯨꯗ ꯑꯩꯒꯤ ꯏꯁꯥꯁꯤ ꯈꯪꯄ꯭ꯔꯦꯛ ꯈꯪꯗꯨꯅ ꯌꯥꯝꯅ ꯌꯥꯡꯅ ꯆꯦꯜꯂꯛꯄꯅꯤ꯫ ꯁꯥꯏꯀꯜ ꯑꯗꯨꯗꯤ ꯃꯪꯐꯝ ꯊꯪꯕ ꯃꯥꯏꯀꯩ ꯑꯁꯣꯝꯗ ꯇꯥꯗꯨꯅ ꯂꯩꯍꯧꯔꯤ꯫ ꯑꯗꯨꯕꯨ ꯑꯩꯒꯤ ꯏꯁꯥꯁꯤꯗꯤ ꯑꯗꯨꯃꯛ ꯆꯦꯜꯂꯛꯂꯤ꯫ ꯅꯨꯄꯥ ꯑꯗꯨꯅ ꯇꯝꯂꯤꯕ ꯄꯥꯎꯁꯤꯡ ꯑꯗꯨ ꯇꯥꯕ ꯃꯇꯝꯗ ꯑꯩꯅ ꯑꯁꯨꯝꯅ ꯍꯥꯏꯔꯛꯈꯤ, "ꯑꯦ, ꯑꯗꯨꯗꯤ ꯅꯍꯥꯟꯋꯥꯏ ꯑꯩꯒ ꯊꯦꯡꯅꯈꯤꯕꯗꯨꯒ ꯆꯞ ꯍꯦꯛ ꯃꯥꯟꯅꯩꯗ꯫ ꯐꯔꯦꯁꯦ, ꯅꯪꯒꯤ ꯌꯨꯝꯗꯤ ꯀꯗꯥꯏꯗꯒꯤꯅꯣ?" "ꯏꯌꯥꯝꯕ, ꯑꯩ ꯊꯪꯅꯕ ꯈꯨꯟ ꯑꯁꯤ, ꯁꯤꯁꯦ ꯂꯥꯜꯂꯒ ꯊꯪꯅꯕ ꯈꯨꯜ ꯑꯁꯤꯗꯒꯤꯅꯤ꯫" ꯑꯁꯨꯝ ꯇꯧꯗꯅ ꯅꯨꯄꯥ ꯑꯗꯨꯒ ꯋꯥꯔꯤ ꯋꯥꯇꯥꯏ ꯁꯥꯟꯅꯔꯦ꯫ ꯅꯨꯄꯥ ꯃꯆꯥꯗꯨꯗ ꯑꯩꯅ ꯍꯪꯉꯤ, "ꯅꯪꯒꯤ ꯌꯨꯝꯒꯤ ꯅꯝꯕꯔꯗꯤ ꯌꯥꯎꯕ꯭ꯔꯥ?" ꯅꯨꯄꯥ ꯃꯆꯥꯗꯨꯁꯨ ꯐꯣꯟ ꯑꯗꯨ ꯌꯥꯎꯏ ꯍꯥꯏꯗꯅ ꯃꯍꯥꯛꯁꯨ ꯄꯨꯊꯣꯔꯛꯂꯦ꯫ ꯑꯗꯨꯒ ꯃꯌꯨꯝꯒꯤ ꯃꯤꯗ ꯄꯥꯎ ꯄꯤꯈ꯭ꯔꯦ꯫ ꯃꯌꯨꯝꯒꯤ ꯃꯤꯗꯨꯁꯨ ꯒꯥꯔꯤ ꯃꯆꯥꯗ ꯂꯧꯕ ꯂꯥꯛꯂꯦ꯫ ꯁꯥꯏꯀꯜ ꯑꯗꯨꯗꯤ ꯍꯌꯦꯡ ꯂꯧꯔꯒꯦ ꯍꯥꯏꯗꯅ ꯃꯈꯣꯏꯁꯨ ꯁꯥꯏꯀꯜ ꯑꯗꯨ ꯂꯧꯈꯤꯗ꯭ꯔꯦ꯫ ꯅꯨꯄꯥ ꯃꯆꯥꯒꯤ ꯃꯌꯨꯝꯒꯤ ꯃꯤꯗꯨ ꯂꯥꯛꯂꯕ ꯃꯇꯨꯡ ꯅꯨꯄꯥ ꯃꯆꯥꯗꯨ ꯄꯨꯗꯨꯅ ꯆꯠꯈ꯭ꯔꯦ꯫ ꯃꯁꯤꯒꯤ ꯃꯇꯨꯡꯗꯒꯤ ꯍꯧꯔꯒ ꯑꯩꯈꯣꯏꯒꯤ ꯂꯩꯀꯥꯏ ꯑꯁꯤ ꯀꯔꯤꯒꯨꯝꯕ ꯈꯔꯗꯤ ꯈꯟꯅꯕ ꯍꯧꯅꯔꯛꯂꯦ꯫ ꯂꯩꯀꯥꯏꯒꯤ ꯃꯥꯏꯕ ꯑꯃ ꯑꯣꯏꯔꯤꯕꯗꯨꯁꯨ ꯌꯥꯎꯕ ꯅꯠꯇꯦ꯫ ꯇꯧꯕꯇꯕꯨ ꯂꯩꯀꯥꯏꯒꯤ ꯑꯍꯜ ꯂꯃꯟꯁꯤꯡꯅ ꯃꯥꯏꯕꯁꯤꯡ ꯑꯁꯤ ꯑꯃꯨꯛꯇꯪ ꯇꯥꯟꯅꯗꯨꯅ ꯌꯦꯡꯁꯤ ꯍꯥꯏꯗꯅ ꯍꯥꯏꯅꯔꯛꯂꯦ꯫ ꯂꯩꯀꯥꯏꯒꯤ ꯃꯥꯏꯕꯁꯤꯁꯨ ꯂꯩꯀꯥꯏꯒꯤ ꯊꯧ ꯊꯣꯛꯄ ꯃꯇꯝꯗ ꯀꯌꯥ ꯊꯣꯏꯅ ꯆꯠꯄ ꯑꯣꯏꯗꯦ꯫ ꯃꯃꯥꯡꯊꯛꯇ ꯃꯤꯒꯤ ꯅꯨꯄꯤꯗ ꯃꯈꯨꯠ ꯃꯁꯥ ꯁꯥꯡꯂꯨꯕꯒꯤ ꯌꯥꯝꯅ ꯋꯥꯊꯣꯛ ꯊꯣꯛꯈꯤꯕ ꯃꯔꯝꯅ ꯃꯥꯏꯕꯁꯦ ꯃꯁꯥ ꯃꯊꯟꯇ ꯇꯣꯉꯥꯟ ꯇꯥꯗꯨꯅ ꯂꯩꯕꯅꯤ ꯃꯈꯣꯏꯒꯤ ꯏꯃꯨꯡ ꯑꯁꯤ꯫ ꯑꯗꯨꯅ ꯑꯇꯣꯞꯄꯗ ꯌꯦꯡꯁꯤ ꯍꯥꯏꯗꯅ ꯑꯩꯈꯣꯏꯁꯤ ꯌꯦꯡꯂꯦ꯫ ꯑꯇꯣꯞꯄ ꯃꯥꯏꯕ ꯑꯃꯗ ꯌꯦꯡꯕ ꯃꯇꯝꯗ ꯅꯈꯣꯏꯒꯤ ꯂꯩꯀꯥꯏꯒꯤ ꯃꯥꯏꯕꯁꯤꯅ ꯀꯔꯤ ꯀꯔꯤꯅꯣ ꯃꯪꯊꯣꯡ ꯑꯁꯤ ꯍꯥꯡꯂꯤ꯫ ꯑꯗꯨꯅ ꯅꯍꯥꯟ ꯅꯈꯣꯏꯅ ꯃꯤ ꯁꯦꯕꯥ ꯇꯧꯕ ꯃꯇꯝꯗꯁꯨ ꯃꯪꯊꯣꯡ ꯑꯁꯤ ꯊꯤꯡꯕ ꯀꯥꯎꯔꯕ ꯃꯥꯜꯂꯤ꯫ ꯃꯪꯊꯣꯡ ꯊꯤꯡꯗꯕꯗꯨꯗ ꯃꯥꯏꯕꯁꯤꯅ ꯌꯥꯝꯅ ꯍꯔꯥꯎꯗꯨꯅ ꯃꯥꯏꯕꯁꯤꯅ ꯂꯩꯀꯥꯏꯒꯤ ꯃꯪꯐꯝ ꯑꯁꯤ ꯃꯇꯝ ꯆꯨꯞꯄꯗ ꯍꯥꯡꯗꯨꯅ ꯂꯩꯅꯕꯅꯤ ꯍꯥꯏꯗꯅ ꯃꯍꯥꯛꯅ ꯁꯤꯟꯈꯤꯕꯅꯤ꯫ ꯑꯗꯣ ꯍꯧꯖꯤꯛꯇꯤ ꯀꯩꯁꯨ ꯊꯣꯏꯗꯣꯛꯄ ꯑꯃꯠꯇ ꯇꯧꯔꯣꯏ꯫ ꯃꯉꯣꯟꯗ ꯐꯖꯅ ꯍꯥꯏꯔꯕ ꯃꯇꯨꯡ ꯂꯩꯀꯥꯏꯒꯤ ꯃꯪꯐꯝ ꯑꯁꯤ ꯐꯖꯅ ꯊꯤꯡꯖꯤꯜꯍꯜꯂꯨ꯫ ꯀꯩꯁꯨ ꯊꯣꯏꯗꯣꯛꯄ ꯑꯃꯠꯇ ꯇꯧꯔꯣꯏ꯫ ꯑꯁꯤ ꯍꯥꯏꯗꯅ ꯃꯥꯏꯕꯗꯨꯅ ꯍꯥꯏꯔꯛꯂꯝꯃꯤ꯫ ꯂꯩꯀꯥꯏꯒꯤ ꯃꯥꯏꯕꯗꯨꯒꯤ ꯃꯅꯥꯛ ꯇꯝꯅ ꯂꯥꯛꯂꯦ꯫ ꯑꯗꯨꯒ ꯂꯩꯀꯥꯏꯒꯤ ꯅꯍꯥꯁꯤꯡ ꯈꯔ ꯐꯤꯡꯒꯟꯕ ꯈꯔ ꯌꯥꯎꯏ꯫ ꯃꯈꯣꯏ ꯃꯌꯥꯝ ꯆꯪꯗꯨꯅ ꯃꯥꯏꯕꯗꯨ ꯈꯔꯁꯨ ꯐꯨꯔꯦ꯫ ꯃꯥꯏꯕꯗꯨꯅ ꯀꯣꯟꯅꯊꯪꯗ ꯃꯍꯥꯛꯅ ꯇꯧꯔꯝꯕ ꯄꯨꯝꯅꯃꯛꯁꯤꯡ ꯑꯗꯨ ꯂꯣꯏꯅ ꯂꯣꯏꯁꯤꯜꯂꯤ꯫ ꯃꯪꯊꯣꯡ ꯑꯗꯨꯁꯨ ꯊꯤꯡꯖꯤꯜꯂꯤ꯫ ꯃꯪꯊꯣꯡ ꯑꯗꯨ ꯍꯦꯛ ꯊꯤꯡꯈꯤꯕ ꯀꯥꯟ ꯑꯗꯨꯗ ꯃꯥꯏꯕꯗꯨ ꯂꯩꯀꯥꯏꯗꯒꯤ ꯇꯥꯟꯊꯣꯛꯈ꯭ꯔꯦ꯫ ꯃꯍꯥꯛꯀꯤ ꯃꯆꯥ ꯃꯁꯨꯁꯤꯡ ꯑꯗꯨꯗꯤ ꯑꯗꯨꯃꯛ ꯂꯩꯍꯧꯔꯤ꯫ ꯃꯥꯏꯕꯗꯨ ꯍꯦꯛ ꯇꯥꯟꯊꯣꯛꯈ꯭ꯔꯕ ꯀꯥꯟ ꯑꯗꯨꯗ ꯑꯇꯣꯞꯄ ꯃꯥꯏꯕꯗ ꯌꯦꯡꯕ ꯃꯇꯝꯗ ꯀꯩꯁꯨ ꯊꯣꯏꯗꯣꯛꯄ ꯑꯃꯠꯇ ꯇꯧꯔꯛꯇ꯭ꯔꯦ ꯍꯥꯏ꯫ ꯀꯩꯁꯨ ꯊꯣꯏꯗꯣꯛꯄ ꯃꯈꯥ ꯇꯥꯅ ꯑꯃꯠꯇ ꯍꯦꯛ ꯇꯧꯔꯛꯇ꯭ꯔꯕꯗꯨꯗ ꯑꯩꯈꯣꯏꯁꯤ ꯍꯥꯟꯅꯒꯤ ꯃꯇꯧꯒꯨꯝ ꯅꯨꯡꯉꯥꯏꯅ ꯏꯪꯅ ꯆꯤꯛꯅ ꯂꯩꯕ ꯍꯥꯏꯕꯗꯨ ꯑꯣꯏꯔꯝꯃꯤ꯫ ꯍꯥꯟꯅꯒꯤ ꯃꯇꯧꯒꯨꯝ ꯅꯨꯡꯉꯥꯏꯅ ꯏꯪꯅ ꯆꯤꯛꯅ ꯂꯩꯕꯗꯨꯗ ꯑꯩꯈꯣꯏ ꯃꯌꯥꯝꯁꯤꯁꯨ ꯌꯥꯝꯅ ꯅꯨꯡꯉꯥꯏꯕ ꯍꯥꯏꯕꯗꯨ ꯑꯣꯏꯔꯦ꯫ ꯃꯈꯥ ꯇꯥꯅ ꯑꯃꯠꯇ ꯍꯦꯛ ꯇꯧꯔꯛꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯀꯔꯤꯒꯨꯝꯕ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯑꯗꯨꯒ ꯑꯃꯅ ꯑꯗꯣꯝ ꯑꯗꯣꯝꯒꯤ ꯏꯁꯥꯗ ꯊꯣꯛꯄ ꯑꯁꯦꯡꯕ ꯋꯥꯔꯤꯁꯤꯡ ꯂꯩꯕꯤꯔꯒꯗꯤ ꯑꯩꯈꯣꯏꯅ ꯄꯤꯊꯣꯛꯆꯔꯤꯕ ꯋꯥꯠꯁꯑꯦꯞ ꯅꯝꯕꯔ ꯑꯁꯤꯗ ꯊꯥꯕꯤꯔꯛꯅꯕ ꯅꯤꯡꯁꯤꯡꯖꯔꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯊꯦꯡꯅꯔꯁꯤ꯫ ꯏꯃꯥ ꯂꯩꯕꯥꯛꯅ ꯌꯥꯏꯐꯔꯦ꯫